ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯍꯥꯟꯕꯗ ꯃꯔꯨꯑꯣꯏꯕ ꯄꯥꯎꯁꯤꯡ꯫ ꯃꯅꯤꯄꯨꯔꯒꯤ ꯃꯤꯌꯥꯝꯗ ꯃꯤꯑꯣꯏꯕꯒꯤ ꯍꯛ ꯉꯥꯛꯄ ꯑꯃꯁꯨꯡ ꯐꯪꯍꯟꯕꯒꯤ ꯊꯕꯛꯁꯤꯡ ꯀꯗꯥꯏ ꯐꯥꯎꯕ ꯌꯧꯅ ꯄꯥꯡꯊꯣꯛꯂꯕꯒꯦ? ꯀꯨꯝꯖꯥ 1999ꯗꯒꯤ 2010 ꯐꯥꯎꯕꯒꯤ ꯃꯅꯨꯡꯗ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯂꯧꯈꯠꯄ ꯀꯦꯁ 309 ꯄꯦꯟꯗꯤꯡꯗ ꯂꯩꯔꯝꯂꯦ꯫ ꯃꯅꯤꯄꯨꯔ ꯂꯩꯉꯥꯛꯅ ꯃꯅꯤꯄꯨꯔ ꯍ꯭ꯌꯨꯃꯦꯟ ꯔꯥꯏꯠꯁ ꯀꯃꯤꯁꯟꯕꯨ ꯁꯤꯔꯨꯝ ꯅꯥꯔꯨꯝ ꯊꯝꯂꯛꯄꯗꯒꯤ ꯌꯥꯝꯂꯕ ꯀꯦꯁꯁꯤꯡꯒꯤ ꯋꯥꯔꯣꯏꯁꯤꯟ ꯄꯨꯔꯛꯄ ꯉꯝꯍꯟꯗ꯭ꯔꯕ꯭ꯔꯥ? ꯄ꯭ꯔꯁꯤꯗꯦꯟꯠꯁ ꯔꯨꯜ ꯂꯣꯏꯗ꯭ꯔꯤꯉꯩꯗ ꯑꯅꯧꯕ ꯂꯩꯉꯥꯛ ꯁꯦꯝꯅꯕ BJPꯒꯤ ꯁꯦꯟꯇ꯭ꯔꯦꯜ ꯂꯤꯗꯔꯁꯤꯡꯅ ꯄ꯭ꯔꯞ ꯄ꯭ꯔꯞ ꯍꯣꯠꯅꯔꯛꯄꯗ ꯃꯥꯏꯊꯣꯡ ꯃꯀꯥ ꯂꯥꯝꯕ ꯌꯥꯎꯅꯔꯦ꯫ ꯑꯃꯗꯤ ꯃꯅꯤꯄꯨꯔꯗ ꯀꯔꯝꯕ ꯂꯣꯒꯤ ꯃꯈꯥꯗ ꯕꯐꯔ ꯖꯣꯟ ꯊꯝꯂꯤꯕꯅꯣ ꯍꯥꯏꯅ ꯍꯣꯝ ꯃꯤꯅꯤꯁꯇ꯭ꯔꯤꯗ RTIꯒꯤ ꯈꯨꯠꯊꯥꯡꯗ ꯍꯪꯈ꯭ꯔꯦ MP Bimol. ꯅꯨꯄꯤ ꯑꯍꯨꯝꯗ ꯐꯖꯗꯕ ꯊꯧꯑꯣꯡ ꯆꯠꯊꯈꯤ ꯍꯥꯏꯕ ꯀꯦꯁꯇ CBIꯒꯤ ꯀꯣꯔꯠꯅ ꯃꯤꯑꯣꯏ ꯇꯔꯨꯛꯀꯤ ꯃꯊꯛꯇ ꯆꯥꯔꯖ ꯐ꯭ꯔꯦꯝ ꯇꯧꯈ꯭ꯔꯦ꯫ ꯂꯣꯏꯅꯅ ꯀꯥꯡꯆꯨꯞ ꯆꯤꯡꯊꯛꯀꯤ ꯈꯥꯔꯝ ꯋꯥꯏꯐꯩ ꯈꯨꯜꯗ ꯄꯣꯄꯤ ꯄꯥꯝꯕꯤ ꯌꯥꯟꯊꯠꯄ ꯂꯥꯛꯄ ZUFꯀ ꯀꯨꯀꯤ ꯃꯤꯂꯤꯇꯦꯟꯠꯁꯤꯡꯒ ꯈꯨꯠ ꯊꯣꯛꯅꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎ ꯄꯤꯖꯔꯤ꯫ ꯍꯧꯖꯤꯛ ꯐꯥꯎꯕꯗ ꯐꯨꯜ ꯐ꯭ꯂꯦꯖꯦꯗ ꯆꯦꯌꯥꯔꯄꯔꯁꯟ ꯑꯃ ꯃꯅꯤꯄꯨꯔ ꯂꯩꯉꯥꯛꯅ ꯍꯥꯞꯇꯕꯗꯒꯤ ꯍꯥꯏ ꯀꯣꯔꯠ ꯑꯣꯐ ꯃꯅꯤꯄꯨꯔꯗ ꯋꯥꯀꯠꯂꯕ ꯃꯇꯨꯡꯗ ꯍꯥꯏ ꯀꯣꯔꯠ ꯑꯁꯤꯅ ꯄꯤꯔꯛꯄ ꯗꯤꯔꯦꯛꯁꯟꯒꯤ ꯃꯇꯨꯡ ꯏꯟꯅ ꯐꯦꯕ꯭ꯔꯨꯋꯥꯔꯤ 10, 2023ꯗ ꯃꯦꯝꯕꯔ ꯑꯣꯏꯅ ꯖꯣꯏꯟ ꯇꯧꯈꯤꯕ ꯀꯥꯡꯖꯝ ꯈꯒꯦꯟꯗ꯭ꯔꯅ ꯃꯃꯥꯡ ꯆꯍꯤ 2025ꯒꯤ ꯑꯥꯒꯁ ꯊꯥꯗꯒꯤ ꯑꯦꯛꯇꯤꯡ ꯆꯦꯌꯥꯔꯄꯔꯁꯟ ꯑꯣꯏꯍꯜꯂꯛꯂꯤꯕ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯃꯤꯑꯣꯏꯕꯒꯤ ꯍꯛꯀ ꯃꯔꯤ ꯂꯩꯅꯕꯗꯒꯤ ꯐꯥꯏꯜ ꯇꯧꯔꯛꯈꯤꯕ ꯇꯣꯉꯥꯟ ꯇꯣꯉꯥꯟꯕ ꯀꯦꯁꯁꯤꯡꯒꯤ ꯃꯅꯨꯡꯗ ꯑꯗꯨꯉꯩ ꯀꯨꯝꯖꯥ 1999ꯗꯒꯤ 2010 ꯐꯥꯎꯕꯒꯤ ꯁꯥꯡꯂꯕ ꯆꯍꯤ 11ꯒꯤ ꯃꯅꯨꯡꯗ ꯐꯥꯏꯜ ꯇꯧꯔꯛꯈꯤꯕ ꯀꯦꯁꯁꯤꯡꯒꯤ ꯃꯅꯨꯡꯗꯒꯤ ꯑꯄꯨꯟꯕ ꯀꯦꯁ 309 ꯍꯧꯖꯤꯛ ꯐꯥꯎꯕꯗ ꯋꯥꯔꯣꯏꯁꯤꯟ ꯄꯨꯔꯛꯇꯅ ꯄꯦꯟꯗꯤꯡꯗ ꯂꯩꯔꯝꯂꯦ꯫ ꯃꯅꯤꯄꯨꯔ ꯍ꯭ꯌꯨꯃꯦꯟ ꯔꯥꯏꯠꯁ ꯀꯃꯤꯁꯟ, MHRCꯗ ꯑꯁꯨꯛ ꯌꯥꯝꯕ ꯀꯦꯁꯁꯤꯡ ꯑꯁꯤ ꯆꯍꯤ ꯀꯌꯥꯒꯤ ꯃꯃꯥꯡꯗꯒꯤ ꯄꯦꯟꯗꯤꯡꯗ ꯂꯩꯔꯝꯕꯅ ꯃꯅꯤꯄꯨꯔꯒꯤ ꯃꯤꯌꯥꯝꯅ ꯃꯤꯌꯥꯝꯒꯤ ꯍꯛ ꯉꯥꯛꯄ ꯑꯃꯁꯨꯡ ꯐꯪꯍꯟꯕꯒꯤ ꯊꯕꯛꯁꯤꯡ ꯀꯗꯥꯏ ꯐꯥꯎꯕ ꯌꯧꯅ ꯄꯥꯡꯊꯣꯛꯂꯕꯒꯦ ꯍꯥꯏꯕꯒꯤ ꯋꯥꯍꯪ ꯍꯪꯅꯔꯛꯂꯦ꯫ ꯃꯇꯥꯡꯁꯤꯗ ꯅꯤꯡꯁꯤꯡꯕ ꯌꯥꯕꯗꯤ ꯃꯅꯤꯄꯨꯔ ꯍ꯭ꯌꯨꯃꯦꯟ ꯔꯥꯏꯠꯁ ꯀꯃꯤꯁꯟ ꯑꯁꯤ Protection of Human Rights Act 1993ꯒꯤ ꯃꯈꯥꯗ ꯀꯨꯝꯖꯥ 1998ꯗ ꯃꯇꯝ ꯑꯗꯨꯒꯤ ꯆꯤꯐ ꯃꯤꯅꯤꯁꯇꯔ ꯋꯥꯍꯦꯡꯕꯝ ꯅꯤꯄꯥꯃꯆꯥꯅ ꯂꯤꯡꯈꯠꯂꯝꯕꯅꯤ꯫ ꯀꯃꯤꯁꯟ ꯑꯁꯤ ꯂꯤꯡꯈꯠꯇ꯭ꯔꯤꯉꯩꯒꯤ ꯃꯃꯥꯡꯗ ꯌꯥꯏꯔꯤꯄꯣꯛꯀꯤ ꯑꯪꯊꯥꯗꯒꯤ ꯁꯅꯥꯃꯆꯥ ꯀꯧꯕ ꯅꯨꯄꯥ ꯃꯆꯥ ꯑꯃ ꯁꯦꯟꯇ꯭ꯔꯦꯜ ꯐꯣꯔꯁꯀꯤ ꯇꯤꯝ ꯑꯃꯅ ꯐꯥꯗꯨꯅ ꯄꯨꯈ꯭ꯔꯒ ꯃꯊꯣꯡ ꯈꯪꯍꯟꯈꯤꯗꯕ ꯊꯧꯗꯣꯛꯀꯤ ꯃꯥꯌꯣꯛꯇ ꯃꯅꯤꯄꯨꯔꯒꯤ ꯆꯤꯡ ꯑꯃꯁꯨꯡ ꯇꯝꯒꯤ ꯃꯤꯌꯥꯝ ꯑꯃꯁꯨꯡ ꯂꯨꯞꯁꯤꯡꯅ ꯁ꯭ꯇꯦꯠ ꯑꯁꯤꯗꯁꯨ ꯍ꯭ꯌꯨꯃꯦꯟ ꯔꯥꯏꯠꯁ ꯀꯃꯤꯁꯟ ꯂꯤꯡꯒꯗꯕꯅꯤ ꯍꯥꯏꯕꯒꯤ ꯑꯀꯟꯕ ꯗꯤꯃꯥꯟ ꯇꯧꯔꯛꯄꯗꯒꯤ ꯃꯇꯝ ꯑꯗꯨꯒꯤ ꯂꯩꯉꯥꯛꯅ ꯂꯤꯡꯈꯤꯕꯅꯤ꯫ ꯑꯉꯥꯡꯗꯤ ꯅꯤꯡꯊꯥꯗ ꯈꯪꯉꯤ ꯍꯥꯏꯕꯒꯨꯝꯅ ꯃꯅꯤꯄꯨꯔ ꯍ꯭ꯌꯨꯃꯦꯟ ꯔꯥꯏꯠꯁ ꯀꯃꯤꯁꯟ ꯂꯤꯡꯈꯠꯂꯕꯁꯨ ꯃꯁꯤꯒꯤ ꯑꯍꯥꯟꯕ ꯆꯦꯌꯔꯄꯔꯁꯟꯗꯤ ꯃꯇꯝ ꯑꯗꯨꯒꯤ ꯑꯁꯥꯝꯒꯤ ꯍ꯭ꯌꯨꯃꯦꯟ ꯔꯥꯏꯠꯁ ꯀꯃꯤꯁꯟꯒꯤ ꯆꯦꯌꯔꯄꯔꯁꯟꯗ ꯄꯨꯍꯜꯂꯒ ꯃꯅꯤꯄꯨꯔꯒꯤ ꯑꯣꯏꯅ ꯇꯣꯉꯥꯟ ꯇꯣꯉꯥꯟꯕ ꯆꯦꯌꯔꯄꯔꯁꯟ ꯍꯥꯞꯈꯤꯗꯦ꯫ ꯑꯗꯨꯕꯨ ꯑꯁꯥꯝꯒꯤ ꯀꯃꯤꯁꯟꯒꯤ ꯆꯦꯌꯔꯄꯔꯁꯟ ꯑꯗꯨꯅ ꯃꯍꯥꯛꯀꯤ ꯃꯇꯝ ꯂꯣꯏꯔꯗꯨꯅ ꯊꯕꯛꯇꯒꯤ ꯄꯣꯊꯥꯈ꯭ꯔꯕ ꯃꯇꯨꯡꯗꯁꯨ ꯆꯍꯤ 2ꯔꯣꯝ ꯃꯅꯤꯄꯨꯔꯒꯤ ꯀꯃꯤꯁꯟ ꯑꯁꯤꯒꯤ ꯆꯦꯌꯔꯄꯔꯁꯟ ꯂꯩꯉꯥꯛꯅ ꯍꯥꯞꯇꯕꯗꯒꯤ ꯄꯨꯡꯍꯥꯡ ꯍꯥꯡꯗꯨꯅ ꯂꯩꯈꯤ꯫ ꯑꯗꯨꯕꯨ ꯀꯨꯝꯖꯥ 2003ꯗ ꯖꯁꯇꯤꯁ W.A. ꯁꯤꯁꯛꯄꯨ ꯆꯦꯌꯔꯄꯔꯁꯟ ꯑꯣꯏꯅ ꯍꯥꯞꯇꯨꯅ ꯀꯃꯤꯁꯟꯒꯤ ꯊꯕꯛ ꯊꯧꯔꯝꯁꯤꯡ ꯄꯥꯡꯊꯣꯛꯍꯟꯈꯤ꯫ ꯑꯗꯨꯝ ꯑꯣꯏꯅꯃꯛ, ꯀꯨꯝꯖꯥ 2010ꯗ ꯃꯍꯥꯛꯀꯤ ꯇꯥꯔꯝ ꯂꯣꯏꯔꯕ ꯃꯇꯨꯡꯗ ꯃꯇꯝ ꯑꯗꯨꯒꯤ ꯃꯅꯤꯄꯨꯔ ꯂꯩꯉꯥꯛꯅ ꯀꯃꯤꯁꯟ ꯑꯁꯤꯕꯨ ꯍꯟꯅ ꯇꯨꯅ ꯌꯦꯡꯗꯕꯗꯒꯤ ꯆꯍꯤ 8ꯂꯣꯝ ꯆꯦꯌꯔꯄꯔꯁꯟ ꯑꯃꯁꯨꯡ ꯃꯦꯝꯕꯔꯅꯆꯤꯡꯕ ꯑꯃꯠꯇ ꯍꯥꯞꯇꯅ ꯊꯝꯂꯛꯈꯤꯕꯅꯤ꯫ ꯀꯣꯟꯅꯊꯪꯗ ꯀꯨꯝꯖꯥ 2018ꯒꯤ ꯑꯥꯒꯁꯇ ꯁꯤꯅꯤꯌꯔ ꯀꯥꯎꯟꯁꯤꯜ ꯈꯥꯏꯗꯦꯝ ꯃꯅꯤꯕꯨ ꯑꯍꯥꯟꯕꯗ ꯀꯃꯤꯁꯟ ꯑꯁꯤꯒꯤ ꯃꯦꯝꯕꯔ ꯑꯣꯏꯅ ꯍꯥꯞꯂꯕ ꯃꯇꯨꯡꯗ ꯑꯦꯛꯇꯤꯡ ꯆꯦꯌꯔꯄꯔꯁꯟꯒꯤ ꯊꯕꯛ ꯄꯨꯍꯜꯂꯛꯈꯤꯕꯅꯤ꯫ ꯃꯍꯥꯛꯀꯤ ꯃꯇꯝꯁꯨ ꯀꯨꯝꯖꯥ 2022ꯒꯤ ꯑꯥꯒꯁꯇ ꯂꯣꯏꯈ꯭ꯔꯕ ꯃꯇꯨꯡꯗ ꯁꯔꯛ ꯁꯤꯗꯅꯕ ꯆꯦꯌꯔꯄꯔꯁꯟ ꯍꯥꯞꯇꯕꯗꯒꯤ ꯍꯥꯏ ꯀꯣꯔꯠ ꯌꯧꯅ ꯋꯥꯀꯠꯅꯈꯤ꯫ ꯀꯣꯔꯠꯅ ꯄꯤꯔꯛꯄ ꯑꯀꯟꯕ ꯗꯤꯔꯦꯛꯁꯟꯗꯒꯤ ꯐꯦꯕ꯭ꯔꯨꯋꯥꯔꯤ 20, 2023ꯗ ꯍꯥꯏ ꯀꯣꯔꯠ ꯑꯣꯐ ꯇ꯭ꯔꯤꯄꯨꯔꯥꯒꯤ ꯖꯖ ꯑꯣꯏꯔꯝꯕ ꯖꯁꯇꯤꯁ ꯎꯠꯄꯥꯂꯦꯟꯕꯨ ꯕꯤꯀꯥꯁ ꯁꯥꯍꯥ, UB ꯁꯥꯍꯥꯅ ꯀꯃꯤꯁꯟ ꯑꯁꯤꯒꯤ ꯑꯅꯧꯕ ꯆꯦꯌꯔꯄꯔꯁꯟ ꯑꯣꯏꯅ ꯊꯕꯛ ꯇꯧꯕ ꯍꯧꯔꯛꯈꯤ꯫ ꯑꯗꯨꯝ ꯑꯣꯏꯅꯃꯛ, ꯑꯥꯒꯁ 24, 2024ꯗ ꯃꯍꯥꯛꯀꯤ ꯁꯥꯔꯚꯤꯁ ꯃꯇꯝ ꯂꯣꯏꯈꯤꯕꯗꯒꯤ ꯉꯁꯤ ꯐꯥꯎꯕꯗ ꯀꯃꯤꯁꯟ ꯑꯁꯤꯒꯤ ꯐꯨꯜ ꯐ꯭ꯂꯦꯖꯦꯠ ꯆꯦꯌꯔꯄꯔꯁꯟ ꯃꯅꯤꯄꯨꯔ ꯂꯩꯉꯥꯛꯀꯤ ꯃꯥꯏꯀꯩꯗꯒꯤ ꯍꯥꯞꯇ꯭ꯔꯤ꯫ ꯃꯁꯤꯒꯤ ꯃꯍꯨꯠꯇ ꯐꯦꯕ꯭ꯔꯨꯋꯥꯔꯤ 10, 2023ꯗ ꯀꯃꯤꯁꯟꯒꯤ ꯃꯦꯝꯕꯔ ꯑꯣꯏꯔꯛꯈꯤꯕ Kh. ꯈꯒꯦꯟꯗ꯭ꯔꯕꯨ ꯃꯃꯥꯡ ꯆꯍꯤꯒꯤ ꯑꯥꯒꯁ ꯊꯥꯗꯒꯤ ꯍꯥꯏ ꯀꯣꯔꯠꯀꯤ ꯗꯤꯔꯦꯛꯁꯟ ꯃꯇꯨꯡ ꯏꯟꯅ ꯑꯦꯛꯇꯤꯡ ꯆꯦꯌꯔꯄꯔꯁꯟꯒꯤ ꯊꯕꯛ ꯄꯨꯍꯜꯂꯛꯂꯤ꯫ ꯃꯇꯝ ꯀꯨꯏꯅ ꯁꯥꯡꯅ ꯀꯃꯤꯁꯟ ꯑꯁꯤꯒꯤ ꯆꯦꯌꯥꯔꯄꯔꯁꯟ ꯍꯥꯞꯇꯕ ꯑꯃꯁꯨꯡ ꯃꯦꯝꯕꯔ ꯂꯩꯔꯕꯁꯨ ꯑꯦꯛꯇꯤꯡ ꯆꯦꯌꯥꯔꯄꯔꯁꯟ ꯑꯣꯏꯅ ꯊꯕꯛ ꯇꯧꯍꯜꯂꯛꯇꯕꯅ ꯀꯃꯤꯁꯟ ꯑꯁꯤꯒꯤ ꯁꯤꯡꯒꯜ ꯕꯦꯟꯆ ꯐꯥꯎꯕ ꯊꯝꯗꯨꯅ ꯋꯥꯌꯦꯜ ꯆꯠꯊꯕ ꯉꯝꯗꯕꯗꯒꯤ ꯍꯧꯖꯤꯛ ꯐꯥꯎꯕꯗ ꯀꯦꯁ 309 ꯄꯦꯟꯗꯤꯡꯗ ꯂꯩꯔꯝꯈꯤ ꯍꯥꯏꯔꯤ꯫ ꯄ꯭ꯔꯁꯤꯗꯦꯟꯠꯁ ꯔꯨꯜ ꯂꯣꯏꯗ꯭ꯔꯤꯉꯩꯗ ꯑꯅꯧꯕ ꯂꯩꯉꯥꯛ ꯁꯦꯝꯅꯅꯕ BJPꯒꯤ ꯁꯦꯟꯇ꯭ꯔꯦꯜ ꯂꯤꯗꯔꯁꯤꯡꯅ ꯄ꯭ꯔꯞ ꯄ꯭ꯔꯞ ꯍꯣꯠꯅꯔꯛꯄꯗ ꯃꯥꯏꯊꯣꯡ ꯃꯀꯥ ꯂꯥꯝꯕ ꯌꯥꯎꯅꯔꯦ꯫ ꯑꯅꯧꯕ ꯂꯩꯉꯥꯛ ꯁꯦꯝꯕꯗ ꯌꯥꯎꯕ ꯌꯥꯔꯣꯏ ꯍꯥꯏꯗꯨꯅ ꯀꯤꯍꯜꯂꯤꯕ ꯀꯨꯀꯤ-ꯖꯣꯒꯤ MLAꯁꯤꯡꯒ ꯖꯅꯋꯥꯔꯤ 14ꯗ ꯒꯨꯋꯥꯍꯥꯇꯤꯗ BL ꯁꯟꯇꯣꯁꯀ ꯎꯅꯅꯕ ꯊꯧꯔꯥꯡ ꯇꯧꯈ꯭ꯔꯦ꯫ BJPꯒꯤ MLA ꯑꯃꯗꯤ ꯒꯚꯔꯅꯔ ꯑꯖꯌ ꯀꯨꯃꯥꯔ ꯚꯜꯂꯥꯒ ꯐꯥꯎꯕ ꯎꯅꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯐꯦꯕ꯭ꯔꯨꯋꯥꯔꯤ 9, 2025ꯗ ꯃꯇꯝꯗꯨꯒꯤ ꯆꯤꯐ ꯃꯤꯅꯤꯁꯇꯔ ꯕꯤꯔꯦꯟꯕꯨ ꯐꯝ ꯊꯥꯗꯣꯛꯍꯜꯂꯕ ꯃꯇꯨꯡ ꯐꯦꯕ꯭ꯔꯨꯋꯥꯔꯤ 13, 2025ꯗꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯆꯂꯥꯏꯔꯛꯂꯤꯕ ꯄ꯭ꯔꯁꯤꯗꯦꯟꯠꯁ ꯔꯨꯜꯒꯤ ꯑꯅꯤꯁꯨꯕ ꯑꯃꯁꯨꯡ ꯑꯔꯣꯏꯕ ꯊꯥ 6ꯀꯤ ꯃꯇꯝ ꯃꯊꯪ ꯊꯥꯒꯤ 12ꯗ ꯂꯣꯏꯔꯒꯗꯕꯅ BJPꯒꯤ ꯅꯦꯁꯅꯦꯜ ꯂꯤꯗꯔꯁꯤꯡꯅ ꯐꯦꯕ꯭ꯔꯨꯋꯥꯔꯤ 12, 2026ꯀꯤ ꯃꯃꯥꯡꯗ ꯁꯁꯄꯦꯟ ꯇꯧꯗꯨꯅ ꯊꯝꯂꯛꯂꯤꯕ ꯃꯅꯤꯄꯨꯔ ꯑꯦꯁꯦꯝꯕ꯭ꯂꯤꯕꯨ ꯍꯤꯡꯒꯠꯍꯜꯂꯒ ꯃꯁꯤꯒꯤ ꯃꯤꯍꯨꯠꯁꯤꯡꯒꯤ ꯃꯅꯧ ꯑꯅꯧꯕ ꯂꯩꯉꯥꯛ ꯑꯃ ꯂꯩꯍꯟꯅꯕ ꯄ꯭ꯔꯞ ꯄ꯭ꯔꯞ ꯍꯣꯠꯅꯔꯛꯄꯗ ꯃꯥꯏꯊꯣꯡ ꯃꯀꯥ ꯂꯥꯝꯕ ꯊꯦꯡꯅꯔꯦ꯫ ꯄꯥꯔꯇꯤ ꯑꯁꯤꯒꯤ ꯅꯦꯁꯅꯦꯜ ꯂꯤꯗꯔꯁꯤꯡꯅ ꯊꯧꯔꯥꯡ ꯑꯁꯤ ꯈꯨꯃꯥꯡ ꯍꯣꯠꯇꯨꯅ ꯆꯪꯁꯤꯜꯂꯛꯄꯗꯒꯤ ꯑꯣꯏꯒꯗ꯭ꯔꯥ ꯅꯠꯇ꯭ꯔꯒ ꯑꯇꯣꯞꯄ ꯃꯔꯝꯁꯤꯡ ꯂꯩꯔꯝꯒꯗ꯭ꯔꯥ ꯍꯥꯏꯕ ꯈꯪꯗ꯭ꯔꯕꯁꯨ, ꯉꯁꯤ ꯅꯨꯡꯊꯤꯜ ꯄꯨꯡ 1ꯔꯣꯝ ꯇꯥꯔꯛꯄꯗ MLA Th ꯕꯤꯁ꯭ꯋꯖꯤꯠꯅ ꯂꯣꯛ ꯚꯕꯟꯗ ꯂꯥꯛꯇꯨꯅ ꯒꯚꯔꯅꯔꯒ ꯋꯥꯔꯤ ꯁꯥꯟꯅꯈ꯭ꯔꯦ꯫ BJPꯒꯤ ꯅꯦꯁꯅꯦꯜ ꯂꯤꯗꯔꯁꯤꯡꯅ ꯃꯅꯤꯄꯨꯔꯒꯤ ꯑꯦꯁꯦꯝꯕ꯭ꯂꯤꯕꯨ ꯍꯤꯡꯒꯠꯍꯟꯅꯕ ꯃꯁꯤꯒꯤ ꯃꯦꯝꯕꯔꯁꯤꯡꯗ ꯑꯅꯧꯕ ꯂꯩꯉꯥꯛ ꯑꯃ ꯁꯦꯝꯅꯤꯡꯕꯒꯤ ꯊꯕꯛ ꯑꯁꯤ ꯀꯔꯤꯒꯨꯝꯕ ꯃꯅꯤꯄꯨꯔꯗ ꯆꯂꯥꯏꯔꯛꯂꯤꯕ ꯄ꯭ꯔꯁꯤꯗꯦꯟꯠꯁ ꯔꯨꯜꯒꯤ ꯃꯇꯝ ꯑꯁꯤ ꯆꯍꯤ ꯑꯃꯗꯒꯤ ꯍꯦꯟꯗꯣꯔꯛꯂꯒꯗꯤ ꯇꯉꯥꯏ ꯐꯗꯅ ꯄ꯭ꯔꯁꯤꯗꯦꯟꯠꯁ ꯔꯨꯜ ꯆꯂꯥꯏꯕꯗ ꯑꯌꯥꯕ ꯄꯤꯔꯤꯕ ꯀꯟꯁꯇꯤꯇ꯭ꯌꯨꯁꯟꯒꯤ ꯄ꯭ꯔꯣꯕꯤꯖꯟꯁꯤꯡ ꯁꯦꯝꯗꯣꯛ ꯁꯥꯗꯣꯛꯄꯒꯤ ꯑꯦꯃꯦꯟꯗꯃꯦꯟꯠ ꯕꯤꯜ ꯑꯃ ꯄꯥꯔꯂꯤꯌꯥꯃꯦꯟꯠꯇ ꯄꯨꯊꯣꯛꯂꯒ ꯍꯥꯎꯁꯀꯤ ꯑꯌꯥꯕ ꯂꯧꯗꯕ ꯌꯥꯔꯛꯇꯕꯅ ꯇꯉꯥꯏ ꯐꯗꯕ ꯐꯦꯕ꯭ꯔꯨꯋꯥꯔꯤ 12, 2026ꯀꯤ ꯃꯃꯥꯡꯗ ꯃꯅꯤꯄꯨꯔ ꯑꯦꯁꯦꯝꯕ꯭ꯂꯤꯕꯨ ꯍꯤꯡꯒꯠꯍꯜꯂꯒ ꯄꯣꯄꯨꯂꯔ ꯒꯚꯔꯟꯃꯦꯟꯠ ꯑꯃ ꯂꯩꯍꯟꯅꯕ ꯂꯧꯈꯠꯂꯛꯄꯅꯤ ꯍꯥꯏꯔꯤ꯫ ꯊꯧꯔꯥꯡ ꯑꯁꯤꯒ ꯃꯔꯤ ꯂꯩꯅꯅ ꯊꯥ ꯑꯁꯤꯒꯤ 2ꯗ ꯍꯣꯝ ꯃꯤꯅꯤꯁꯇꯔ ꯑꯃꯤꯠ ꯁꯥꯍ ꯃꯁꯥꯃꯛꯅ ꯆꯦꯌꯥꯔ ꯂꯧꯗꯨꯅ ꯒꯚꯔꯅꯔ AK Bhalla, security adviser Kuldeep ꯁꯤꯡꯍ, ꯆꯤꯐ ꯁꯦꯀ꯭ꯔꯦꯇꯔꯤ ꯗꯥꯛꯇꯔ ꯄꯤ.ꯀꯦ. ꯒꯣꯌꯦꯜ ꯑꯃꯁꯨꯡ ꯗꯤꯖꯤꯄꯤ ꯔꯥꯖꯤꯕ ꯁꯤꯡꯍꯒ ꯑꯋꯥꯡꯕ ꯊꯥꯛꯀꯤ ꯃꯤꯐꯝ ꯄꯥꯡꯊꯣꯛꯇꯨꯅ ꯃꯅꯤꯄꯨꯔꯒꯤ ꯍꯧꯖꯤꯛ ꯑꯣꯏꯔꯤꯕ ꯐꯤꯕꯝ ꯔꯤꯚ꯭ꯌꯨ ꯇꯧꯈ꯭ꯔꯕꯅꯤ꯫ ꯍꯣꯝ ꯃꯤꯅꯤꯁꯇꯔ ꯑꯃꯤꯠ ꯁꯥꯍꯅ ꯆꯦꯌꯔ ꯂꯧꯗꯨꯅ ꯊꯥ ꯑꯁꯤꯒꯤ 2ꯗ ꯃꯅꯤꯄꯨꯔꯒꯤ ꯐꯤꯕꯝꯁꯤꯡ ꯔꯤꯚ꯭ꯌꯨ ꯇꯧꯈ꯭ꯔꯕ ꯃꯇꯨꯡꯗ ꯊꯥ ꯑꯁꯤꯒꯤ 5ꯗꯅ ꯍꯣꯝ ꯃꯤꯅꯤꯁꯇ꯭ꯔꯤꯒꯤ ꯁꯦꯀ꯭ꯔꯦꯇꯔꯤ ꯃꯣꯍꯟꯅ ꯆꯦꯌꯔ ꯂꯧꯗꯨꯅ ꯑꯃꯨꯛ ꯍꯟꯅ ꯃꯅꯤꯄꯨꯔꯒꯤ ꯑꯣꯏꯔꯤꯕ ꯐꯤꯕꯝꯒꯤ ꯃꯇꯥꯡꯗ ꯃꯤꯐꯝ ꯑꯃꯁꯨ ꯄꯥꯡꯊꯣꯛꯈ꯭ꯔꯕꯅꯤ꯫ ꯃꯤꯐꯝ ꯑꯗꯨꯗ security adviser, chief secretary, DGP ꯑꯃ ꯁꯔꯨꯛ ꯌꯥꯈꯤꯕꯅꯤ꯫ ꯁ꯭ꯇꯦꯠ ꯑꯁꯤꯗ ꯊꯣꯛꯍꯟꯅꯤꯡꯗꯕ ꯊꯧꯗꯣꯛꯁꯤꯡ ꯑꯃꯨꯛ ꯍꯟꯅ ꯊꯣꯛꯂꯛꯇꯅꯕꯒꯤꯗꯃꯛ ꯗꯤꯄ꯭ꯂꯣꯏ ꯇꯧꯔꯤꯕ ꯁꯦꯀ꯭ꯌꯨꯔꯤꯇꯤ ꯐꯣꯔꯁꯁꯤꯡꯅ ꯂꯧꯔꯤꯕ ꯊꯧꯗꯥꯡꯁꯤꯡ ꯑꯃꯁꯨꯡ ꯃꯈꯣꯏꯒꯤ ꯃꯔꯨ ꯑꯣꯏꯕꯁꯤꯡ ꯄꯨꯊꯣꯛꯇꯨꯅ ꯌꯥꯝꯅ ꯀꯨꯞꯅ ꯈꯟꯅꯈ꯭ꯔꯕꯅꯤ꯫ ꯃꯅꯤꯄꯨꯔꯒꯤ ꯃꯇꯥꯡꯗ ꯒ꯭ꯔꯥꯎꯟ ꯁꯤꯆꯨꯋꯦꯁꯟ ꯍꯛꯊꯦꯡꯅꯅ ꯄꯨꯊꯣꯛꯇꯨꯅ ꯌꯦꯡꯁꯤꯟꯕꯒꯤ ꯐꯤꯕꯝ ꯑꯅꯤꯔꯛ ꯄꯥꯡꯊꯣꯛꯈꯤꯕꯒ ꯂꯣꯏꯅꯅ ꯕꯤꯖꯦꯄꯤꯒꯤ ꯁꯦꯟꯇ꯭ꯔꯦꯜ ꯂꯤꯗꯔꯁꯤꯡꯅꯁꯨ ꯃꯈꯣꯏꯒꯤ ꯄꯥꯔꯇꯤꯅ ꯂꯨꯆꯤꯡꯕ ꯑꯅꯧꯕ ꯂꯩꯉꯥꯛ ꯑꯃ ꯂꯤꯡꯅꯕ ꯃꯊꯪꯒꯤ ꯀꯨꯝꯖꯥ 2027ꯇ ꯄꯥꯡꯊꯣꯛꯐꯝ ꯊꯣꯛꯂꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗꯁꯨ ꯃꯥꯡꯂꯨꯔꯕ ꯃꯅꯤꯄꯨꯔ ꯃꯤꯌꯥꯝꯒꯤ ꯊꯥꯖꯕ ꯑꯃꯨꯛ ꯍꯟꯅ ꯍꯟꯖꯤꯜꯍꯜꯂꯛꯄ ꯉꯝꯒꯅꯤ ꯍꯥꯏꯕꯒꯤ ꯊꯥꯖꯕꯁꯨ ꯂꯩꯔꯤꯕꯅꯤ꯫ ꯑꯗꯨꯕꯨ ꯍꯧꯖꯤꯛ ꯃꯅꯤꯄꯨꯔ ꯑꯦꯁꯦꯝꯕ꯭ꯂꯤꯒꯤ ꯃꯦꯝꯕꯔ ꯑꯣꯏꯔꯤꯕ ꯀꯨꯀꯤ-ꯖꯣꯒꯤ ꯑꯦꯝꯑꯦꯜꯑꯦ 10ꯗ ꯀꯨꯀꯤ-ꯖꯣ ꯀꯥꯎꯟꯁꯤꯜ ꯌꯥꯎꯅ ꯁꯨ ꯇꯧꯅꯔꯤꯕ ꯌꯨꯄꯤꯑꯦꯐ ꯑꯃꯁꯨꯡ ꯀꯦꯑꯦꯟꯑꯣ, ꯑꯥꯏꯇꯤꯑꯦꯜꯑꯦꯐ ꯑꯃꯁꯨꯡ ꯀꯣꯇꯨꯅꯆꯤꯡꯕꯅ ꯃꯅꯤꯄꯨꯔꯗ ꯑꯅꯧꯕ ꯂꯩꯉꯥꯛ ꯑꯃ ꯁꯦꯝꯂꯕꯁꯨ ꯃꯈꯣꯏꯒꯤ ꯐꯨꯔꯨꯞꯁꯤꯡꯕꯨ ꯃꯍꯨꯠ ꯁꯤꯜꯂꯕ ꯑꯦꯝꯑꯦꯜꯑꯦ 10 ꯑꯁꯤꯅ ꯁꯔꯨꯛ ꯌꯥꯕ ꯌꯥꯔꯣꯏ ꯍꯥꯏꯕꯒꯤ ꯑꯀꯟꯕ ꯋꯥꯐꯝ ꯊꯝꯂꯛꯄꯒ ꯂꯣꯏꯅꯅ ꯀꯨꯀꯤ-ꯖꯣ ꯀꯥꯎꯟꯁꯤꯜꯒꯤ ꯃꯥꯏꯀꯩꯗꯒꯤꯗꯤ ꯀꯔꯤꯒꯨꯝꯕ ꯑꯅꯧꯕ ꯂꯩꯉꯥꯛ ꯁꯦꯝꯂꯛꯄꯗ ꯁꯔꯨꯛ ꯌꯥꯔꯕꯗꯤ ꯃꯗꯨꯗ ꯊꯣꯔꯛꯄ ꯑꯐ ꯐꯠꯇꯒꯤ ꯇꯦꯛꯆꯥꯛ ꯑꯦꯝꯑꯦꯜꯑꯦ ꯃꯁꯥꯅ ꯄꯨꯖꯒꯗꯕꯅꯤ ꯍꯥꯏꯕꯒꯤ ꯑꯀꯟꯕ ꯋꯥꯐꯝ ꯐꯥꯎꯕ ꯐꯣꯡꯗꯣꯔꯛꯈ꯭ꯔꯕꯅꯤ꯫ ꯃꯔꯝ ꯑꯁꯤꯅ ꯇꯉꯥꯏ ꯐꯗꯅ ꯕꯤꯖꯦꯄꯤꯒꯤ ꯁꯦꯟꯇ꯭ꯔꯦꯜ ꯂꯤꯗꯔꯁꯤꯡꯅ ꯃꯅꯤꯄꯨꯔꯗ ꯃꯈꯣꯏꯒꯤ ꯄꯥꯔꯇꯤꯅ ꯂꯨꯆꯤꯡꯕ ꯑꯅꯧꯕ ꯂꯩꯉꯥꯛ ꯑꯃ ꯂꯩꯍꯟꯅꯕ ꯍꯣꯠꯅꯔꯛꯄꯗ ꯈꯣꯡꯂꯧ ꯄꯥꯜꯍꯧꯗꯅꯕ ꯊꯥ ꯑꯁꯤꯒꯤ 14ꯗ ꯒꯨꯋꯥꯍꯥꯇꯤꯗ ꯄꯥꯔꯇꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯕꯤ.ꯑꯦꯜ. ꯁꯟꯇꯣꯁꯅ ꯃꯅꯤꯄꯨꯔꯒꯤ ꯕꯤꯖꯦꯄꯤꯒꯤ ꯑꯦꯝꯑꯦꯜꯑꯦꯁꯤꯡꯒ ꯎꯅꯒꯅꯤ ꯍꯥꯏꯔꯤ꯫ ꯑꯗꯨꯕꯨ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯅ ꯍꯥꯏꯕꯗꯗꯤ, ꯕꯤ.ꯑꯦꯜ. ꯁꯟꯇꯣꯁꯅ ꯎꯅꯅꯕ ꯊꯧꯔꯥꯡ ꯇꯧꯔꯤꯕ ꯑꯁꯤ ꯃꯔꯨꯑꯣꯏꯅ ꯕꯤꯖꯦꯄꯤꯒꯤ ꯇꯔꯦꯠ ꯌꯥꯎꯅ ꯀꯨꯀꯤ-ꯖꯣ ꯐꯨꯔꯨꯞꯀꯤ ꯑꯦꯝꯑꯦꯜꯑꯦ 10 ꯁꯨ ꯇꯧꯅꯔꯤꯕ ꯀꯦꯑꯦꯟꯑꯦꯐ, ꯀꯦꯑꯦꯟꯑꯣꯒꯤ ꯃꯤꯍꯨꯠꯁꯤꯡ ꯑꯃꯁꯨꯡ ꯀꯣꯇꯨ ꯑꯃꯗꯤ ꯑꯥꯏꯇꯤꯑꯦꯜꯑꯦꯐꯀꯤ ꯃꯤꯍꯨꯠꯁꯤꯡꯒꯅꯤ ꯍꯥꯏꯔꯤ꯫ ꯑꯗꯨꯕꯨ ꯀꯔꯤꯒꯨꯝꯕ ꯐꯤꯕꯝ ꯑꯁꯤ ꯄꯥꯡꯊꯣꯛꯂꯕꯗꯤ ꯉꯥꯛꯄꯤꯒꯅꯤ꯫ ꯃꯤꯐꯝ ꯑꯁꯤ ꯄꯥꯡꯊꯣꯛꯂꯕꯗꯤ ꯀꯨꯀꯤ-ꯖꯣꯒꯤ MLAꯁꯤꯡ ꯈꯛꯇ ꯅꯠꯇꯅ ꯃꯅꯤꯄꯨꯔ ꯄꯥꯔꯇꯤ ꯑꯁꯤꯒꯤ ꯑꯣꯏꯅ ꯂꯩꯔꯤꯕ MLA ꯑꯇꯩꯁꯨ ꯁꯔꯨꯛ ꯌꯥꯍꯜꯂꯛꯀꯗ꯭ꯔꯥ ꯍꯥꯏꯕꯗꯨꯗꯤ ꯌꯦꯡꯈꯤꯕ ꯇꯥꯔꯤ꯫ ꯃꯃꯥꯡ ꯊꯥꯒꯤ 14ꯗꯁꯨ ꯃꯦ 3, 2023ꯗꯒꯤ ꯃꯅꯤꯄꯨꯔꯒꯤ ꯇꯝꯊꯤꯔꯕ ꯂꯥꯜ ꯑꯁꯤ ꯍꯧꯔꯛꯈ꯭ꯔꯕ ꯃꯇꯨꯡꯗ ꯏꯍꯥꯟ ꯍꯥꯟꯅ ꯀꯨꯀꯤ-ꯖꯣ ꯑꯃꯗꯤ ꯃꯤꯇꯩꯒꯤ MLA 34 table ꯑꯃꯠꯇꯗ ꯄꯨꯟꯅ ꯐꯝꯃꯤꯟꯅꯗꯨꯅ BL Santosh ꯑꯃꯁꯨꯡ ꯁꯝꯕꯤꯠ ꯄꯇ꯭ꯔꯒ ꯃꯤꯐꯝ ꯄꯥꯡꯊꯣꯛꯇꯨꯅ ꯂꯩꯉꯥꯛ ꯁꯦꯝꯕꯒꯤ ꯃꯇꯥꯡꯗ ꯈꯟꯅꯈ꯭ꯔꯕꯅꯤ꯫ ꯑꯇꯣꯞꯄ ꯄꯥꯎꯒꯤ ꯂꯤꯈꯨꯜ ꯑꯃꯒꯤ ꯃꯇꯨꯡ ꯏꯟꯅ ꯍꯧꯖꯤꯛ ꯑꯅꯤꯔꯛ ꯁꯨꯔꯛꯄ ꯄ꯭ꯔꯁꯤꯗꯦꯟꯠꯁ ꯔꯨꯜꯒꯤ ꯊꯥ 6ꯀꯤ ꯃꯇꯝ ꯑꯁꯤ ꯂꯣꯏꯁꯤꯟꯗ꯭ꯔꯤꯉꯩꯒꯤ ꯃꯃꯥꯡꯗ ꯃꯅꯤꯄꯨꯔꯗ BJPꯅ ꯂꯨꯆꯤꯡꯕ ꯂꯩꯉꯥꯛ ꯑꯃ ꯁꯣꯏꯗꯅ ꯂꯩꯍꯟꯒꯗꯕꯅꯤ ꯍꯥꯏꯕ ꯋꯥꯐꯝꯁꯨ RSSꯅ BJPꯒꯤ ꯂꯨꯆꯤꯡꯕꯁꯤꯡꯗ ꯑꯀꯟꯕ ꯄ꯭ꯔꯦꯁꯔ ꯇꯧꯗꯨꯅ ꯐꯣꯡꯗꯣꯛꯂꯦ ꯍꯥꯏꯔꯤ꯫ ꯃꯇꯥꯡꯁꯤꯗ ꯄꯟꯕ ꯌꯥꯕꯗꯤ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯑꯣꯏꯔꯤꯕ BL Santosh ꯃꯁꯥꯃꯛꯁꯨ RSS ꯔꯣꯝꯗꯒꯤ ꯂꯥꯛꯈꯤꯕ ꯊꯧꯄꯨꯕꯅꯤ꯫ ꯆꯩꯔꯛꯁꯤꯗ UPF ꯑꯃꯁꯨꯡ KNOꯒꯤ ꯃꯥꯏꯀꯩꯗꯒꯤꯁꯨ BL ꯁꯟꯇꯣꯁꯅ ꯒꯨꯋꯥꯍꯥꯇꯤꯗ ꯀꯨꯀꯤ-ꯖꯣꯒꯤ MLAꯁꯤꯡ ꯎꯅꯗ꯭ꯔꯤꯉꯩ ꯃꯥꯡꯑꯣꯏꯅꯅ ꯊꯥ ꯑꯁꯤꯒꯤ 13ꯗ ꯃꯈꯣꯏꯅ ꯇꯥꯜꯂꯤꯕ ꯄꯣꯂꯤꯇꯤꯀꯦꯜ ꯗꯤꯃꯥꯟ ꯑꯃꯁꯨꯡ ꯃꯈꯣꯏꯒꯤ ꯃꯤꯌꯥꯝꯒꯤ ꯑꯄꯥꯝꯕ ꯏꯁꯨꯁꯤꯡ ꯈꯟꯅꯅꯕ ꯀꯨꯀꯤ-ꯖꯣꯒꯤ MLA 10 ꯁꯨꯗ ꯂꯩꯔꯝꯂꯤꯕ ꯃꯤꯂꯤꯇꯦꯟꯠ ꯒ꯭ꯔꯨꯞꯁꯤꯡꯒꯤ ꯂꯨꯆꯤꯡꯕꯁꯤꯡ ꯑꯃꯁꯨꯡ ꯃꯈꯣꯏꯒꯤ CSOꯁꯤꯡꯒꯤ ꯃꯤꯍꯨꯠꯁꯤꯡꯒꯤ ꯃꯤꯐꯝ ꯑꯃꯁꯨ ꯄꯥꯡꯊꯣꯛꯀꯅꯤ ꯍꯥꯏꯅ ꯉꯔꯥꯡ ꯐꯣꯡꯗꯣꯔꯛꯄ ꯂꯩꯈ꯭ꯔꯕꯅꯤ ꯍꯥꯏꯔꯤ꯫ ꯃꯣꯏꯔꯥꯡꯒꯤ ꯑꯣꯏꯜ ꯄꯝꯞ ꯑꯃꯗ ꯕꯣꯝ ꯂꯪꯁꯤꯟꯗꯨꯅ ꯄꯣꯛꯍꯥꯏꯍꯜꯂꯝꯂꯦ꯫ ꯉꯁꯤ ꯅꯨꯃꯤꯗꯥꯡ ꯄꯨꯡ 8ꯒ ꯃꯤꯅꯤꯠ, ꯉꯥꯛꯄꯤꯒꯅꯤ, ꯄꯨꯡ 8ꯒ ꯁꯦꯀꯦꯟ 7 ꯂꯣꯝ ꯇꯥꯔꯛꯄꯗ ꯃꯣꯏꯔꯥꯡ PSꯅ ꯀꯣꯟꯕ ꯀꯨꯝꯕꯤ ꯂꯝꯕꯤꯔꯣꯝꯗ ꯂꯩꯕ ꯃꯣꯏꯔꯥꯡ ꯊꯅꯥ ꯂꯩꯔꯛꯇ ꯍꯥꯡꯕ MS ꯏꯂꯤꯗꯥꯁ ꯐꯨꯑꯦꯜ ꯁ꯭ꯇꯦꯁꯟꯗ ꯃꯣꯇꯣꯔ ꯁꯥꯏꯀꯜꯗ ꯂꯥꯛꯄ ꯁꯛꯈꯪꯗꯕ ꯃꯤꯑꯣꯏ ꯑꯅꯤꯒꯤ ꯃꯔꯛꯇꯒꯤ ꯑꯃꯅ ꯄꯝꯞ ꯑꯁꯤꯗ ꯍꯦꯟ ꯒ꯭ꯔꯦꯅꯦꯗ ꯑꯃ ꯂꯪꯁꯤꯟꯗꯨꯅ ꯄꯣꯛꯈꯥꯏꯍꯜꯂꯝꯂꯦ ꯍꯥꯏꯔꯤ꯫ ꯊꯧꯗꯣꯛ ꯑꯁꯤ ꯅꯨꯃꯤꯗꯥꯡꯒꯤ ꯃꯇꯝꯗ ꯊꯣꯛꯄꯅꯤꯅ ꯃꯤꯑꯣꯏ ꯑꯃꯠꯇ ꯁꯣꯛꯍꯧꯗ꯭ꯔꯦ꯫ ꯑꯗꯨꯝ ꯑꯣꯏꯅꯃꯛ, ꯑꯣꯏꯜ ꯄꯝꯞ ꯑꯁꯤꯒꯤ ꯄꯝꯞꯁꯤꯡ ꯃꯦꯆꯤꯟ ꯃꯅꯥꯛꯇꯗꯤ ꯑꯀꯥꯏ ꯑꯇꯣꯏ ꯈꯔ ꯌꯥꯎꯈꯤ ꯍꯥꯏꯔꯤ꯫ ꯃꯤꯌꯥꯝꯅ ꯃꯣꯏꯔꯥꯡ ꯄꯨꯔꯦꯜꯗ ꯂꯩꯕ ꯁꯤꯐꯥꯏꯒꯤ ꯕꯪꯀꯔ ꯑꯃ ꯊꯨꯒꯥꯏꯈ꯭ꯔꯦ꯫ ꯉꯁꯤ ꯅꯨꯃꯤꯗꯥꯡꯋꯥꯏꯔꯝ ꯄꯨꯡ 6 ꯂꯣꯝ ꯇꯥꯔꯛꯄꯗ ꯃꯐꯧ ꯗꯥꯝ PSꯅ ꯀꯣꯜꯂꯤꯕ ꯃꯣꯏꯔꯥꯡ ꯄꯨꯔꯦꯜ ꯃꯅꯤꯡ ꯂꯩꯀꯥꯏꯒꯤ ꯃꯐꯝ ꯑꯃꯗ ꯁꯥꯕ 8ꯁꯨꯕ BR ꯔꯦꯖꯤꯃꯦꯟꯠꯀꯤ ꯕꯪꯀꯔ ꯑꯃ ꯈꯣꯏꯁꯥꯎꯅꯔꯕ ꯃꯤꯌꯥꯝ ꯍꯧꯔꯛꯇꯨꯅ ꯊꯨꯒꯥꯏꯈ꯭ꯔꯦ ꯍꯥꯏꯔꯤ꯫ ꯊꯧꯗꯣꯛ ꯑꯁꯤ ꯔꯦꯖꯤꯃꯦꯟꯠ ꯑꯁꯤꯒꯤ ꯄꯥꯁꯤꯟ ꯈꯔꯅ ꯈꯨꯜ ꯉꯥꯛꯄ ꯈꯔ ꯐꯥꯅꯅꯕ ꯍꯣꯠꯅꯔꯨꯕꯗꯒꯤ ꯈꯣꯏꯁꯥꯎꯅꯔꯕ ꯃꯤꯌꯥꯝ ꯍꯧꯔꯛꯇꯨꯅ ꯃꯐꯝ ꯑꯗꯨꯗ ꯔꯦꯖꯤꯃꯦꯟꯠ ꯑꯁꯤꯒꯤ ꯁꯤꯐꯥꯏꯁꯤꯡ ꯂꯩꯕ ꯌꯥꯔꯣꯏ ꯍꯥꯏꯗꯨꯅ ꯊꯨꯒꯥꯏꯈꯤꯕꯅꯤ ꯍꯥꯏꯔꯤ꯫ ꯊꯧꯗꯣꯛ ꯊꯣꯛꯐꯝꯗ ꯄꯨꯂꯤꯁ ꯂꯥꯛꯇꯨꯅ ꯃꯈꯥ ꯇꯥꯅ ꯏꯔꯥꯡ ꯊꯣꯛꯇꯅꯕ ꯂꯥꯛꯁꯤꯟꯈꯤ ꯍꯥꯏꯔꯤ꯫ ꯃꯤꯑꯣꯏ ꯑꯅꯤ ꯍꯦꯔꯣꯏꯟ ꯀꯤꯂꯣ 4.3 ꯑꯃꯁꯨꯡ ꯒꯥꯔꯤ ꯑꯅꯤꯒ ꯀꯣꯟꯅꯅ ꯐꯥꯔꯦ꯫ ꯄꯨꯂꯤꯁ ꯀꯟꯇ꯭ꯔꯣꯜ ꯔꯨꯝꯗꯒꯤ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯔꯥꯡ ꯆꯨꯔꯆꯥꯟꯄꯨꯔ ꯗꯤꯁꯇ꯭ꯔꯤꯛꯀꯤ ꯃꯥꯎꯀꯣꯠ ꯚꯤꯂꯦꯖ ꯑꯃꯁꯨꯡ ꯁꯤꯡꯍꯥꯠꯀꯤ ꯃꯔꯛꯇ ꯁꯦꯀ꯭ꯌꯨꯔꯤꯇꯤ ꯐꯣꯔꯁꯅ ꯗꯤꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRI ꯑꯣꯐꯤꯁꯤꯌꯦꯜꯁꯤꯡꯒ ꯈꯨꯠꯁꯝꯅꯅ ꯆꯠꯊꯈꯤꯕ ꯑꯣꯄꯔꯦꯁꯟ ꯃꯤꯑꯣꯏ ꯑꯅꯤ ꯍꯦꯔꯣꯏꯟ ꯄꯥꯎꯗꯔ ꯀꯤꯂꯣꯒ꯭ꯔꯥꯝ 4.3 ꯑꯃꯁꯨꯡ ꯒꯥꯔꯤ ꯑꯅꯤꯒ ꯀꯣꯟꯅꯅ ꯐꯥꯔꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯖꯅꯋꯥꯔꯤ 15 ꯐꯥꯎꯒꯤ ꯃꯅꯨꯡꯗ VDFꯁꯤꯡꯒꯤ ꯗꯤꯃꯥꯟ ꯊꯕꯛꯇ ꯑꯣꯟꯊꯣꯛꯎ꯫ ꯂꯩꯉꯥꯛꯀꯤ ꯍꯣꯝ ꯗꯤꯄꯥꯔꯠꯃꯦꯟꯠꯀꯤ ꯃꯈꯥꯗ ꯂꯩꯔꯤꯕ ꯚꯤꯂꯦꯖ ꯗꯤꯐꯦꯟꯁ ꯐꯣꯔꯁ, VDFꯁꯤꯡꯒꯤ ꯕꯤꯁꯅꯨꯄꯨꯔ ꯗꯤꯁꯇ꯭ꯔꯤꯛ ꯋꯦꯜꯐꯤꯌꯥꯔ ꯑꯦꯁꯣꯁꯤꯌꯦꯁꯟꯅ ꯁꯤꯟꯗꯨꯅ ꯉꯁꯤ ꯗꯤꯁꯇ꯭ꯔꯤꯛ ꯑꯁꯤꯒꯤ ꯑꯣꯏꯅꯥꯝ ꯀꯥꯡꯖꯩꯕꯨꯡꯗ ꯋꯥꯀꯠ ꯈꯣꯡꯖꯪ ꯆꯪꯁꯤꯟꯗꯨꯅ ꯃꯈꯣꯏꯅ ꯇꯥꯜꯂꯛꯂꯤꯕ ꯗꯤꯃꯥꯟꯁꯤꯡ ꯊꯥ ꯑꯁꯤꯒꯤ 15 ꯐꯥꯎꯒꯤ ꯃꯅꯨꯡꯗ ꯊꯕꯛꯇ ꯑꯣꯟꯊꯣꯛꯄꯤꯌꯨ ꯍꯥꯏꯅ ꯇꯛꯁꯤꯟꯈ꯭ꯔꯦ ꯍꯥꯏꯔꯤ꯫ ꯃꯅꯤꯄꯨꯔꯗ ꯀꯔꯝꯕ ꯂꯣꯒꯤ ꯃꯈꯥꯗ ꯕꯐꯔ ꯖꯣꯟ ꯊꯝꯂꯤꯕꯅꯣ ꯍꯥꯏꯅ ꯍꯣꯝ ꯃꯤꯅꯤꯁꯇ꯭ꯔꯤꯗ RTIꯒꯤ ꯈꯨꯠꯊꯥꯡꯗ ꯍꯪꯈ꯭ꯔꯦ MP Bimol. ꯃꯅꯤꯄꯨꯔꯗ ꯕꯐꯔ ꯖꯣꯟ ꯍꯥꯏꯅ ꯂꯩꯔꯤꯕꯁꯤꯡ ꯑꯁꯤ ꯑꯩꯈꯣꯏꯒꯤ ꯃꯤꯌꯥꯝꯅꯁꯨ ꯍꯪꯐꯝ ꯊꯣꯛꯏ, ꯑꯗꯨꯕꯨ ꯀꯔꯝꯕ ꯑꯦꯛꯖꯤꯀ꯭ꯌꯨꯇꯤꯚ ꯑꯣꯊꯣꯔꯤꯇꯤꯒꯤ ꯃꯈꯥꯗ ꯀꯔꯝꯕ ꯑꯣꯔꯗꯔ ꯊꯣꯛꯂꯒ ꯕꯐꯔ ꯖꯣꯟꯅꯤ ꯍꯥꯏꯔꯤꯕꯁꯤꯡ ꯑꯁꯤ ꯀꯔꯝꯕ ꯂꯣꯒꯤ ꯃꯈꯥꯗ ꯊꯝꯂꯤꯕꯅꯣ ꯍꯥꯏꯕꯒꯤ ꯃꯇꯥꯡꯗ ꯑꯁꯦꯡꯕ ꯄꯥꯎꯈꯨꯝ ꯄꯤꯔꯛꯅꯕ ꯔꯥꯏꯠ ꯇꯨ ꯏꯟꯐꯣꯔꯃꯦꯁꯟ ꯑꯦꯛꯀꯤ ꯃꯈꯥꯗ ꯑꯦꯄ꯭ꯂꯤꯀꯦꯁꯟ ꯑꯃ ꯐꯥꯏꯜ ꯇꯧꯈ꯭ꯔꯦ ꯍꯥꯏꯅ MP doctor Angomcha Bimol ꯑꯀꯣꯏꯖꯝꯅ ꯉꯁꯤ ꯐꯣꯡꯗꯣꯛꯈ꯭ꯔꯦ꯫ ꯀꯟꯁꯇꯤꯇ꯭ꯌꯨꯁꯟꯒꯤ ꯑꯥꯔꯇꯤꯀꯜ 19ꯗ ꯄꯤꯔꯤꯕ ꯔꯥꯏꯠꯁꯤꯡꯕꯨ ꯀꯨꯀꯤꯁꯤꯡꯅ ꯀꯝꯃꯨꯅꯦꯜ ꯂꯥꯏꯟꯗ ꯁꯦꯒ꯭ꯔꯤꯒꯦꯠ ꯇꯧꯔꯤꯕꯁꯤ ꯀꯔꯝꯕ ꯂꯣꯒꯤ ꯃꯈꯥꯗ ꯇꯧꯔꯤꯕꯅꯣ ꯍꯥꯏꯕꯗꯨ ꯍꯪꯕ ꯆꯪꯏ ꯍꯥꯏꯅꯁꯨ ꯐꯣꯡꯗꯣꯛꯈꯤ꯫ ꯋꯥꯐꯝ ꯑꯁꯤ ꯉꯁꯤ ꯂꯩꯍꯧ ꯀꯨꯝꯍꯩꯒꯤ ꯂꯝꯌꯥꯟꯕ ꯂꯩꯈꯤꯗ꯭ꯔꯕ ꯋꯥꯔꯦꯞ ꯅꯕꯒꯤ JNMDAꯒꯤ ꯑꯣꯗꯤꯇꯣꯔꯤꯌꯝꯗ ꯊꯤꯌꯦꯇꯔ ꯃꯤꯔꯔ ꯃꯅꯤꯄꯨꯔꯅ ꯁꯤꯟꯗꯨꯅ ꯄꯥꯡꯊꯣꯛꯄ ꯅꯣꯡꯉꯥꯅꯣꯡ ꯀꯨꯝꯖꯥꯕ ꯅꯣꯡꯒꯥ ꯀꯨꯝꯁꯥꯕ ꯊꯧꯔꯝꯗ ꯊꯧꯔꯝ ꯃꯄꯨ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ MPꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯃꯍꯥꯛꯅ ꯍꯥꯏ, ꯂꯣꯅ ꯉꯥꯛꯇꯕ ꯇꯦꯔꯤꯇꯣꯔꯤ ꯃꯆꯦꯠ ꯑꯃ ꯁꯦꯝꯂꯒ ꯑꯦꯛꯖꯤꯀ꯭ꯌꯨꯇꯤꯚ ꯗꯤꯁꯤꯖꯟ ꯑꯃ ꯂꯧꯕꯁꯤ ꯗꯤꯁꯤꯖꯟꯅꯤꯖꯝ ꯀꯧꯏ꯫ ꯔꯨꯜ ꯑꯣꯐ ꯂꯣ ꯆꯠꯇꯕ, ꯂꯣꯅ ꯐꯥꯕ ꯌꯥꯗꯕ, ꯁꯝꯅ ꯍꯥꯏꯔꯕꯗ ꯏꯟꯇꯔꯅꯦꯁꯅꯦꯜ ꯕꯣꯔꯗꯔ ꯂꯣꯂꯦꯁ ꯑꯣꯏꯕ, ꯁꯣꯝꯒꯤꯁꯨ ꯑꯁꯣꯝꯒꯤꯁꯨ ꯂꯣ ꯆꯠꯇꯕ ꯍꯥꯏꯕ ꯑꯃ ꯂꯩ꯫ ꯑꯗꯨꯅ ꯏꯂꯤꯒꯦꯜꯅꯤ꯫ ꯃꯁꯤꯒꯤꯗꯃꯛ RTI ꯊꯥꯈ꯭ꯔꯤꯕꯅꯤ꯫ ꯂꯣꯂꯦꯁ ꯑꯣꯏꯕꯒꯤ ꯃꯑꯣꯡꯗ ꯁꯦꯝꯕꯗꯧꯅ ꯆꯠꯊꯕ ꯑꯣꯏꯅ ꯎꯍꯜꯂꯤ꯫ ꯑꯩꯅ ꯅꯨꯡꯉꯥꯏꯖꯕꯗꯤ ꯆꯍꯤ 2.5 ꯍꯦꯟꯅ ꯂꯩꯔꯛꯄꯁꯤꯗ ꯑꯩꯈꯣꯏꯅ ꯍꯪꯒꯗꯕ ꯋꯥꯍꯪ ꯃꯌꯥꯝ ꯑꯃ ꯍꯪꯗ꯭ꯔꯤ꯫ ꯑꯦꯂꯤꯐꯦꯟꯠ ꯔꯨꯝ ꯍꯥꯏꯅ ꯑꯩꯅ ꯆꯧꯀ꯭ꯔꯤ ꯊꯥꯕꯗ ꯅꯪꯅ ꯄꯩꯁꯥ ꯊꯥꯔꯛꯄꯒꯤꯅꯤ ꯍꯥꯏꯅ ꯁꯨꯝ ꯉꯥꯡꯅꯔꯛꯄꯗ ꯁꯥꯃꯨ ꯑꯃ ꯂꯩ ꯍꯥꯏꯕ ꯀꯥꯎꯕꯅꯤ꯫ ꯁꯥꯃꯨꯗꯨ ꯀꯔꯝꯕ ꯊꯤꯗꯣꯛꯀꯗꯒꯦ ꯍꯥꯏꯅ ꯈꯟꯗꯕꯁꯤꯅꯤ꯫ ꯑꯥꯔꯃꯤꯒꯤ ꯗꯤꯕꯤꯖꯟ ꯑꯅꯤ ꯂꯩꯕ ꯑꯗꯨꯒꯤ ꯃꯊꯛꯇ CRPF ꯑꯃꯗꯤ ꯁꯦꯟꯇ꯭ꯔꯦꯜ ꯐꯣꯔꯁ ꯃꯌꯥꯝꯁꯨ ꯂꯩꯔꯤꯕꯅꯤ꯫ ꯃꯈꯣꯏꯁꯤꯡꯁꯤ ꯏꯔꯥꯡ ꯊꯣꯛꯇ꯭ꯔꯤꯉꯩꯗꯒꯤ ꯂꯩꯔꯛꯂꯕ ꯉꯥꯛꯇꯅꯤ꯫ ꯃꯐꯝ ꯈꯨꯗꯤꯡ ꯁꯤꯟꯕ ꯊꯨꯡꯅ ꯂꯩꯔꯕ ꯑꯐꯁꯄꯥ ꯂꯩꯇ꯭ꯔꯒꯁꯨ ꯃꯁꯥꯒꯤ ꯃꯦꯀꯥꯅꯤꯖꯝ ꯂꯩꯅ ꯂꯩꯅ ꯀꯔꯝꯕ ꯃꯤꯑꯣꯏ 60,000ꯒꯤ ꯃꯌꯨꯝ ꯃꯥꯡꯍꯜꯂꯤꯕꯅꯣ ꯍꯥꯏꯈꯤ꯫ ꯃꯍꯥꯛꯅ ꯃꯈꯥ ꯇꯥꯅ ꯍꯥꯏꯈꯤꯕꯗꯨ, ꯑꯣꯔꯗꯔ ꯐꯪꯗꯦ ꯍꯥꯏꯅ ꯃꯈꯣꯏꯅ ꯍꯥꯏꯔꯤꯕꯁꯤ CRPF ꯀꯔꯝꯕ ꯀꯝꯄꯅꯤ ꯂꯩꯔꯝꯕꯅꯤꯅ ꯑꯩꯍꯥꯛꯅ ꯀꯝꯄꯅꯤ ꯀꯃꯥꯟꯗꯔ ꯑꯣꯏꯔꯝꯂꯕꯗꯤ ꯑꯩꯒꯤ ꯖꯨꯔꯤꯁꯗꯤꯛꯁꯟ ꯃꯃꯥꯡꯗ ꯍꯥꯠꯄ ꯇꯨꯞꯄ ꯑꯃꯗꯤ ꯌꯨꯝ ꯊꯨꯒꯥꯏꯕꯅꯆꯤꯡꯕ ꯆꯠꯊꯔꯕꯗꯤ ꯃꯗꯨꯕꯨ ꯊꯤꯡꯖꯤꯜꯂꯣ, ꯈꯥꯝꯖꯤꯜꯂꯣ ꯍꯥꯏꯔꯝꯒꯗꯕꯅꯤ꯫ ꯃꯁꯤꯗ ꯂꯣꯅꯆꯤꯡꯕ ꯀꯅꯥꯃꯠꯇꯒꯤ ꯃꯊꯧ ꯇꯥꯗꯦ꯫ ꯄꯥꯡꯊꯣꯛꯂꯤꯕ ꯊꯕꯛꯇꯨ ꯂꯣꯅꯤ꯫ ꯁꯦꯀ꯭ꯌꯨꯔꯤꯇꯤꯒꯤ ꯇ꯭ꯔꯨꯞ ꯃꯌꯥꯝꯁꯨ ꯂꯩꯅ ꯂꯩꯅ ꯃꯁꯤꯒꯤ ꯐꯤꯕꯝ ꯀꯝꯗꯧꯅ ꯑꯣꯏꯔꯛꯂꯤꯕꯅꯣ? ꯃꯁꯤꯒꯤ ꯑꯦꯀꯥꯎꯟꯇꯦꯕꯤꯂꯤꯇꯤ ꯐꯤꯛꯁ ꯇꯧꯒꯗꯕꯅꯤ꯫ ꯃꯗꯨꯒꯤ ꯄꯣꯂꯤꯁꯤ ꯁ꯭ꯇꯦꯁꯟꯗ OC ꯑꯣꯏꯔꯤꯕꯗꯨꯗ ꯍꯪꯒꯗꯕꯅꯤ꯫ ꯃꯇꯧ ꯀꯔꯝꯅ ꯃꯐꯝ ꯑꯗꯨꯗ ꯄꯣꯄꯤ ꯄ꯭ꯂꯥꯟꯇꯦꯁꯟ ꯀꯔꯝꯅ ꯔꯤꯒꯨꯂꯦꯠ ꯇꯧꯗꯣꯏꯅꯣ? ꯀ꯭ꯂꯕꯅ ꯇꯧꯒꯗꯕꯔꯥ? ꯑꯃꯔꯣꯝꯗ NRC ꯆꯠꯅꯍꯜꯂꯨ ꯍꯥꯏꯔꯤꯕꯁꯤꯁꯨ ꯀꯤꯌꯥꯔ ꯏꯁꯨ ꯑꯃꯅꯤ ꯍꯥꯏꯔꯤꯕꯁꯤ ꯃꯩꯔꯥ ꯄꯥꯏꯕꯤꯁꯤꯡ ꯑꯃꯗꯤ ꯏꯃꯥ ꯀꯩꯊꯦꯜ ꯐꯝꯕꯤ ꯃꯌꯥꯝ ꯊꯣꯛꯂꯒ ꯆꯠꯅꯍꯟꯒꯗꯧꯔꯤꯕ꯭ꯔꯥ ꯍꯥꯏꯅ ꯍꯪꯈꯤ꯫ ꯅꯨꯄꯤ ꯑꯍꯨꯝꯗ ꯐꯖꯗꯕ ꯊꯧꯑꯣꯡ ꯆꯠꯊꯈꯤ ꯍꯥꯏꯕ ꯀꯦꯁꯇ CBIꯒꯤ ꯀꯣꯔꯠꯅ ꯃꯤ ꯇꯔꯨꯛꯀꯤ ꯃꯊꯛꯇ ꯆꯥꯔꯖ ꯐ꯭ꯔꯦꯝ ꯇꯧꯈ꯭ꯔꯦ꯫ ꯃꯤꯍꯧ 2023ꯗꯒꯤ ꯃꯊꯣꯡ ꯈꯪꯗꯕ ꯀꯨꯀꯤ-ꯖꯣ ꯂꯝꯍꯦꯟꯕꯁꯤꯡꯅ ꯃꯩꯇꯩꯗ ꯑꯣꯟꯁꯤꯟꯗꯨꯅ ꯍꯧꯔꯛꯈꯤꯕ ꯇꯝꯊꯤꯔꯕ ꯂꯥꯜ ꯑꯁꯤꯒꯤ ꯅꯤꯅꯤ ꯆꯟꯕ ꯃꯦ 4, 2023ꯗ ꯊꯧꯕꯥꯜ ꯗꯤꯁꯇ꯭ꯔꯤꯛꯀꯤ ꯅꯣꯡꯄꯣꯛ ꯁꯦꯛꯃꯥꯏ PSꯀꯤ ꯃꯅꯨꯡ ꯆꯟꯕ ꯃꯐꯝ ꯑꯃꯗ ꯅꯨꯄꯤ ꯑꯍꯨꯝꯗ ꯐꯖꯗꯕ ꯊꯧꯑꯣꯡ ꯆꯠꯊꯈꯤ ꯍꯥꯏꯕꯒꯤ ꯚꯤꯗꯤꯑꯣ ꯑꯃ ꯀꯨꯝꯖꯥ 2023ꯒꯤ ꯖꯨꯂꯥꯏ ꯊꯥꯗ ꯚꯥꯏꯔꯦꯜ ꯑꯣꯏꯔꯛꯄꯗꯒꯤ CBIꯅ ꯀꯦꯁ ꯑꯃ ꯂꯧꯈꯠꯇꯨꯅ ꯏꯟꯚꯦꯁꯇꯤꯒꯦꯁꯟ ꯆꯠꯊꯔꯕ ꯃꯇꯨꯡꯗ ꯒꯨꯋꯥꯍꯥꯇꯤꯗ ꯂꯩꯕ ꯃꯈꯣꯏꯒꯤ ꯁ꯭ꯄꯦꯁꯦꯜ ꯀꯣꯔꯠꯇ ꯐꯥꯏꯜ ꯇꯧꯔꯛꯈꯤꯕ ꯆꯥꯔꯖ ꯁꯤꯠꯀꯤ ꯆꯥꯔꯖ ꯍꯤꯌꯥꯔꯤꯡ ꯆꯠꯊꯔꯕ ꯃꯇꯨꯡꯗ ꯀꯣꯔꯠ ꯑꯁꯤꯅ ꯊꯧꯗꯣꯛ ꯑꯁꯤꯗ ꯆꯦꯟꯅꯕꯅꯤ ꯍꯥꯏꯕ ꯃꯤꯑꯣꯏ ꯇꯔꯨꯛꯀꯤ ꯃꯊꯛꯇ ꯆꯥꯔꯖ ꯐ꯭ꯔꯦꯝ ꯇꯧꯈ꯭ꯔꯦ꯫ ꯀꯣꯔꯠ ꯑꯁꯤꯅ ꯊꯥ ꯑꯁꯤꯒꯤ 2ꯗ CBIꯒꯤ ꯆꯥꯔꯖ ꯁꯤꯠꯇ ꯌꯨꯝꯐꯝ ꯑꯣꯏꯔꯗꯨꯅ ꯆꯥꯔꯖ ꯍꯤꯌꯥꯔꯤꯡ ꯆꯠꯊꯔꯕ ꯃꯇꯨꯡꯗ ꯇꯣꯉꯥꯟ ꯇꯣꯉꯥꯟꯕ ꯃꯔꯥꯜ 15 ꯔꯣꯝ ꯁꯤꯔꯛꯂꯤꯕꯁꯤꯡ ꯀꯨꯞꯅ ꯌꯦꯡꯁꯤꯜꯂꯕ ꯃꯇꯨꯡꯗ ꯁ꯭ꯄꯦꯁꯦꯜ ꯀꯣꯔꯠ ꯑꯁꯤꯒꯤ ꯖꯖ ꯆꯀ꯭ꯔꯚꯨꯀꯟ ꯒꯣꯒꯣꯏꯅ ꯄꯤꯈꯤꯕ ꯑꯣꯔꯗꯔꯒꯤ ꯃꯇꯨꯡ ꯏꯟꯅ ꯃꯤꯑꯣꯏ ꯇꯔꯨꯛ ꯑꯁꯤꯒꯤ ꯃꯊꯛꯇ ꯀꯦꯁ ꯑꯁꯤꯒꯤ ꯋꯥꯌꯦꯜ ꯆꯠꯊꯅꯕ ꯆꯥꯔꯖ ꯐ꯭ꯔꯦꯝ ꯇꯧꯔꯦ ꯍꯥꯏꯔꯤ꯫ ꯀꯥꯡꯆꯨꯞ ꯆꯤꯡꯊꯛꯀꯤ ꯈꯥꯔꯣꯡ ꯋꯥꯏꯐꯩ ꯈꯨꯜꯗ ꯄꯣꯄꯤ ꯊꯥꯔꯝ ꯄꯥꯝꯕꯤ ꯌꯥꯟꯊꯠꯄ ꯂꯥꯛꯄ ZUFꯀ ꯀꯨꯀꯤ ꯃꯤꯂꯤꯇꯦꯟꯠꯁꯤꯡꯒ ꯈꯨꯠ ꯊꯣꯛꯅꯈ꯭ꯔꯦ꯫ ꯀꯥꯡꯆꯨꯞ ꯆꯤꯡꯊꯛ ꯑꯃꯁꯨꯡ ꯁꯤꯡꯗꯥ ꯗꯥꯝꯒꯤ ꯃꯔꯛꯇ ꯄꯨꯂꯤꯁꯀꯤ OP ꯑꯃ ꯂꯩꯔꯕꯁꯨ, ꯀꯥꯡꯄꯣꯛꯄꯤ ꯗꯤꯁꯇ꯭ꯔꯤꯛꯀꯤ ꯒꯝꯅꯣꯝ ꯁꯄꯔꯃꯩꯅ ꯄꯨꯂꯤꯁ ꯁ꯭ꯇꯦꯁꯟꯒꯤ ꯖꯨꯔꯤꯁꯗꯤꯛꯁꯟ ꯑꯣꯏꯔꯤꯕ ꯈꯥꯔꯣꯡ ꯋꯥꯏꯐꯩ ꯈꯨꯜꯒꯤ ꯃꯐꯝ ꯑꯃꯗ ꯀꯨꯀꯤꯁꯤꯡꯅ ꯊꯥꯕ ꯄꯣꯄꯤ ꯄꯥꯝꯕꯤꯁꯤꯡ ꯌꯥꯟꯊꯠꯄ ꯂꯥꯛꯄ ꯖꯦꯂꯤꯌꯥꯡꯔꯣꯡ ꯌꯨꯅꯥꯏꯇꯦꯗ ꯐ꯭ꯔꯟꯠ, S ꯀꯥꯝꯁꯣꯟꯒꯤ ꯖꯦꯂꯤꯌꯥꯡꯔꯣꯡ ꯇꯥꯏꯒꯔ ꯐꯣꯔꯁ, JTF ꯑꯃꯗꯤ ꯀꯦꯗꯔꯁꯤꯡꯒ ꯀꯨꯀꯤ ꯃꯤꯂꯤꯇꯦꯟꯠꯁꯤꯡꯒꯒꯤ ꯃꯔꯛꯇ ꯑꯀꯟꯕ ꯃꯑꯣꯡꯗ ꯈꯨꯠ ꯊꯣꯛꯅꯈ꯭ꯔꯦ꯫ ꯊꯧꯗꯣꯛ ꯑꯁꯤ ꯉꯁꯤ ꯑꯌꯨꯛ ꯄꯨꯡ 7ꯀ ꯃꯤꯅꯤꯠ 40 ꯔꯣꯝ ꯇꯥꯔꯛꯄꯗ ꯊꯣꯛꯄꯅꯤ ꯍꯥꯏꯅ ZUFꯀꯤ Ministry of Information and Publicityꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯊꯧꯗꯣꯛ ꯑꯗꯨꯗ ꯌꯥꯝꯗ꯭ꯔꯕꯗ ꯀꯨꯀꯤꯒꯤ ꯀꯦꯗꯔ ꯑꯅꯤ ꯅꯠꯇ꯭ꯔꯒ ꯑꯍꯨꯝ ꯐꯤꯕꯝ ꯂꯨꯅ ꯁꯣꯛꯂꯝꯒꯅꯤ꯫ ꯑꯗꯨꯝ ꯑꯣꯏꯅꯃꯛ, ZTFꯀꯤ ꯀꯦꯗꯔꯁꯤꯡꯗꯤ ꯇꯦꯛꯇ ꯀꯥꯏꯗꯅ ꯀꯦꯝꯞꯇ ꯌꯧꯔꯛꯂꯦ ꯍꯥꯏꯔꯤ꯫ ꯅꯞꯁꯥꯒꯤ ꯃꯈꯥꯗ ꯆꯦꯡ ꯐꯪꯍꯟꯈꯤꯕꯒꯤ ꯐꯔꯇꯤꯂꯥꯏꯖꯦꯁꯟ ꯁꯥꯔꯇꯤꯐꯤꯀꯦꯠ ꯀꯅꯥꯅ ꯄꯤꯕꯅꯣ? ꯃꯈꯥ ꯇꯥꯕ ꯄꯥꯎ ꯄꯤꯖꯔꯤ꯫ ꯅꯞꯁꯥꯒꯤ ꯃꯈꯥꯗ ꯑꯍꯣꯡꯕ ꯃꯃꯜꯗ ꯆꯦꯡ ꯐꯪꯍꯜꯂꯛꯂꯤꯕ ꯑꯁꯤꯒꯤ ꯃꯅꯨꯡ ꯆꯟꯅ ꯀꯛꯆꯤꯡ ACꯒꯤꯁꯨ ꯔꯨꯜꯒꯤ ꯃꯇꯨꯡ ꯏꯟꯅ ꯃꯤꯌꯥꯝꯅ ꯆꯦꯡ ꯐꯪꯍꯟꯈꯤ ꯍꯥꯏꯕ ꯈꯪꯅꯕꯒꯤꯗꯃꯛ ꯃꯊꯧ ꯇꯥꯔꯤꯕ ꯌꯨꯇꯤꯂꯥꯏꯖꯦꯁꯟ ꯁꯥꯔꯇꯤꯐꯤꯀꯦꯠ, UC ꯑꯁꯤ ꯀꯛꯆꯤꯡ ACꯒꯤ ꯑꯣꯏꯅ ꯀꯅꯥꯅ ꯄꯤꯕꯅꯣ ꯍꯥꯏꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯀꯤꯌꯥꯔꯇꯦꯀꯔ ꯆꯦꯌꯥꯔꯄꯔꯁꯟ ꯅꯥꯎꯔꯦꯝ ꯁꯟꯖꯤꯠ ꯀꯨꯃꯥꯔꯅ ꯍꯪꯂꯛꯈ꯭ꯔꯦ꯫ ꯃꯍꯥꯛꯅ ꯍꯥꯏ, ꯅꯞꯁꯥꯒꯤ ꯒꯥꯏꯗꯂꯥꯏꯟ ꯃꯇꯨꯡ ꯏꯟꯅ UC ꯄꯤꯕ ꯃꯇꯝꯗ ꯇꯉꯥꯏ ꯐꯗꯅ ꯁꯤꯒꯅꯦꯇꯔꯤ ꯑꯣꯏꯔꯤꯕ ꯁꯦꯅꯤꯌꯔ ꯆꯤꯐ ꯑꯦꯛꯖꯤꯀ꯭ꯌꯨꯇꯤꯚ ꯑꯣꯐꯤꯁꯥꯔ, ꯆꯦꯌꯔꯄꯔꯁꯟ, ꯀꯥꯎꯟꯁꯤꯂꯔꯅꯆꯤꯡꯕꯒꯤ ꯁꯤꯒꯅꯦꯆꯔ ꯑꯁꯤ ꯀꯨꯝꯖꯥ 2021ꯗꯒꯤ ꯍꯧꯖꯤꯛ ꯐꯥꯎꯕ ꯑꯦꯖꯦꯟꯠꯁꯤꯡꯅ ꯂꯧꯔꯕ ꯅꯠꯇ꯭ꯔꯒ ꯃꯈꯣꯏꯒꯤ ꯃꯥꯏꯀꯩꯗꯒꯤ ꯈꯨꯌꯦꯛ ꯄꯤꯈꯤꯕ ꯂꯩꯇ꯭ꯔꯤ꯫ ꯃꯔꯝ ꯑꯁꯤꯅ ꯀꯅꯥꯅ ꯀꯔꯝꯅ UC ꯑꯁꯤ ꯄꯤꯔꯤꯕꯅꯣ ꯅꯠꯇ꯭ꯔꯒ ꯈꯨꯌꯦꯛ ꯁꯥꯗꯨꯅ ꯄꯤꯔꯕ꯭ꯔꯥ ꯍꯥꯏꯕꯗꯨ CAF&BDꯒꯤ ꯃꯈꯥꯗ ꯂꯩꯕ DSO ꯀꯛꯆꯤꯡꯅ ꯃꯤꯌꯥꯝꯗ ꯑꯃꯗꯤ ꯃ꯭ꯌꯨꯅꯤꯁꯤꯄꯥꯜ ꯀꯥꯎꯟꯁꯤꯜꯗ ꯈꯪꯍꯟꯕꯤꯔꯛꯄꯒ ꯂꯣꯏꯅꯅ ꯁꯦꯡꯗꯣꯛꯄꯤꯔꯛꯎ ꯍꯥꯏꯈ꯭ꯔꯦ꯫ BJP Manipur ꯄ꯭ꯔꯗꯦꯁꯀꯤ ꯄ꯭ꯔꯁꯤꯗꯦꯟꯠ ꯑꯃꯁꯨꯡ MLA ꯑꯣꯏꯔꯝꯕ ꯃꯩꯅꯝ ꯕꯣꯔꯣꯠ ꯂꯩꯈꯤꯗ꯭ꯔꯦ꯫ BJP Manipur ꯄ꯭ꯔꯗꯦꯁꯀꯤ ꯄ꯭ꯔꯁꯤꯗꯦꯟꯠ ꯑꯅꯤꯔꯛ ꯑꯣꯏꯔꯝꯕꯗ ꯅꯠꯇꯅ ꯄꯥꯔꯇꯤ ꯑꯁꯤꯒꯤ ꯀꯨꯝꯖꯥ 2003ꯗ ꯅꯣꯔꯠ ꯏꯁꯀꯤ ꯑꯍꯥꯟꯕ ꯅꯦꯁꯅꯦꯜ ꯁꯦꯀ꯭ꯔꯦꯇꯔꯤꯁꯨ ꯑꯣꯏꯔꯝꯕ ꯑꯃꯁꯨꯡ ꯀꯨꯝꯖꯥ 2002ꯗ ꯄꯥꯡꯊꯣꯛꯄ ꯅꯤꯄꯥꯟꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ BJPꯒꯤ MLA ꯑꯣꯏꯅ ꯃꯥꯏ ꯄꯥꯛꯂꯛꯈꯤꯕ ꯃꯩꯅꯝ ꯕꯣꯔꯣꯠ ꯅꯥꯒꯥꯃꯄꯥꯜ ꯀꯪꯖꯥꯕꯤ ꯂꯩꯔꯛꯇ ꯂꯩꯕ ꯃꯁꯥꯒꯤ ꯌꯨꯝꯗ ꯉꯁꯤ ꯈꯪꯍꯧꯗꯅ ꯂꯩꯈꯤꯗ꯭ꯔꯦ ꯍꯥꯏꯔꯤ꯫ ꯗ꯭ꯔꯥꯏꯚꯔꯁ ꯗꯦꯒꯤ ꯊꯧꯔꯝꯗ ꯈꯨꯟꯗꯥꯃꯤꯟꯅꯔꯤꯕ ꯗ꯭ꯔꯥꯏꯚꯔ ꯄꯨꯝꯅꯃꯛ ꯁꯔꯨꯛ ꯌꯥꯕꯤꯌꯨ, ꯁꯟꯖꯌ꯫ ꯆꯍꯤ ꯈꯨꯗꯤꯡ ꯄꯥꯡꯊꯣꯛꯄꯒꯨꯝ ꯊꯥ ꯑꯁꯤꯒꯤ 14 ꯑꯃꯁꯨꯡ, ꯉꯥꯛꯄꯤꯒꯅꯤ, 14ꯗ ꯃꯍꯧꯁꯥꯒꯨꯝꯅ ꯄꯥꯡꯊꯣꯛꯀꯗꯧꯔꯤꯕ 37ꯂꯛ ꯁꯨꯕ ꯗ꯭ꯔꯥꯏꯚꯔꯁ ꯗꯦꯒꯤ ꯊꯧꯔꯝꯗ ꯁ꯭ꯇꯦꯠ ꯑꯁꯤꯗ ꯈꯨꯟꯗꯥꯃꯤꯟꯅꯔꯤꯕ ꯗ꯭ꯔꯥꯏꯚꯔ ꯄꯨꯝꯅꯃꯛꯅ ꯁꯔꯨꯛ ꯌꯥꯕꯤꯌꯨ ꯍꯥꯏꯅ ꯃꯅꯤꯄꯨꯔ ꯗ꯭ꯔꯥꯏꯚꯔꯁ ꯑꯦꯁꯣꯁꯤꯌꯦꯁꯟ, MDAꯒꯤ ꯖꯦꯅꯔꯦꯜ ꯁꯦꯀ꯭ꯔꯦꯇꯔꯤ ꯁꯟꯖꯌ ꯈꯇ꯭ꯔꯤꯃꯌꯨꯝꯅ ꯐꯣꯡꯗꯣꯛꯈ꯭ꯔꯦ꯫ UG ꯑꯃ ꯅꯣꯡꯃꯩ ꯂꯂꯣꯟꯕ ꯑꯃ ꯐꯥꯔꯦ꯫ ꯉꯁꯤ ꯅꯨꯃꯤꯗꯥꯡ ꯄꯨꯂꯤꯁ ꯀꯟꯇ꯭ꯔꯣꯜ ꯔꯨꯝꯅ ꯊꯣꯔꯛꯄ ꯆꯦꯔꯣꯜ ꯑꯃꯗ ꯉꯔꯥꯡ ꯁꯦꯀ꯭ꯌꯨꯔꯤꯇꯤ ꯐꯣꯔꯁꯅ ꯌꯨꯝꯄꯣꯛ ꯃꯅꯤꯡ ꯂꯩꯀꯥꯏꯗꯒꯤ ꯆꯥꯟꯗꯝ ꯔꯕꯤꯆꯟꯗ꯭ꯔ ꯑꯦꯂꯥꯏꯁ ꯏꯕꯣꯝꯆꯥ 30 ꯀꯧꯕ RPF PLAꯒꯤ ꯀꯦꯗꯔ ꯑꯃ ꯈꯨꯔꯥꯏ ꯑꯍꯣꯡꯒꯩꯗꯒꯤ ꯃꯣꯕꯥꯏꯜ ꯐꯣꯟ ꯑꯃ ꯀꯣꯟꯅꯅ ꯐꯥꯔꯦ ꯍꯥꯏꯔꯤ꯫ ꯑꯃꯔꯣꯝꯗ ꯉꯔꯥꯡ ꯄꯨꯂꯤꯁꯅ ꯀꯥꯝꯖꯣꯡ ꯗꯤꯁꯇ꯭ꯔꯤꯛꯀꯤ ꯄꯨꯡꯄꯨꯜ ꯈꯨꯜꯗꯒꯤ ꯍꯨꯡꯉꯣ ꯗꯤꯛꯁꯟ ꯑꯦꯂꯥꯏꯁ ꯑꯁꯣꯟ 40 ꯀꯧꯕ ꯗ꯭ꯔꯒ ꯂꯂꯣꯟꯕ ꯃꯤꯑꯣꯏ ꯑꯃ ꯀꯥꯏꯔꯪ ꯃꯈꯥ ꯂꯩꯀꯥꯏ ꯂꯦꯟ ꯅꯝꯕꯔ 3ꯗꯒꯤ ꯐꯥꯔꯦ ꯍꯥꯏꯔꯤ꯫ ꯏꯟꯗꯤꯌꯥꯒꯤ ꯑꯔꯣꯝꯅ ꯄꯣꯂꯤꯁꯤ ꯂꯦꯞꯀꯗꯕꯅꯤ꯫ ꯃꯅꯤꯄꯨꯔꯗ ꯉꯁꯤ ꯉꯁꯤꯃꯛ ꯃꯤꯌꯥꯝꯅ ꯏꯪ ꯇꯞꯄ ꯋꯥꯈꯜꯂꯣꯟ ꯑꯃꯗ ꯂꯩꯍꯟꯅꯕꯒꯤ ꯀꯟꯅ ꯍꯣꯠꯅꯔꯤꯉꯩ ꯆꯔꯛꯁꯤꯗ ꯁꯥꯏꯇꯣꯟ ꯉꯥꯅꯨꯀꯣꯟꯒꯤ ꯊꯧꯗꯣꯛ ꯑꯃꯗꯤ ꯃꯃꯥꯡ ꯊꯥꯗ ꯐꯒꯥꯛꯆꯥꯎ ꯏꯈꯥꯏꯗ ꯅꯣꯡꯃꯩ ꯑꯃꯗꯤ ꯕꯣꯝ ꯀꯌꯥ ꯀꯥꯞꯁꯤꯟꯗꯨꯅ ꯃꯤꯆꯝ ꯃꯤꯌꯥꯝꯗ ꯑꯀꯤ ꯑꯈꯪ ꯀꯌꯥ ꯊꯣꯛꯍꯟꯈꯤꯕ ꯑꯃꯗꯤ ꯃꯤꯆꯝ ꯑꯅꯤ ꯁꯣꯛꯍꯟꯈꯤꯕꯒꯤ ꯊꯧꯗꯣꯛꯁꯤ ꯇꯦꯔꯣꯔꯤꯁꯀꯤ ꯊꯧꯑꯣꯡꯅꯤ ꯍꯥꯏꯅ ꯉꯔꯥꯡ United Clubs Organisation of Bishnupur Districtꯀꯤ secretary L ꯄ꯭ꯔꯦꯝꯖꯤꯠꯀꯤ ꯆꯦꯔꯣꯜ ꯑꯃꯅ ꯐꯣꯡꯗꯣꯔꯛꯂꯤ꯫ PR ꯂꯩꯉꯥꯛ ꯂꯩꯅ ꯂꯩꯅ ꯊꯧꯗꯣꯛꯁꯤꯡꯁꯤꯗ ꯆꯦꯟꯅꯕ ꯃꯤꯑꯣꯏꯁꯤꯡ ꯐꯥꯗꯨꯅ ꯆꯩꯔꯥꯛ ꯄꯤꯕ ꯉꯝꯗ꯭ꯔꯤꯕꯁꯤ ꯏꯟꯗꯤꯌꯥ ꯂꯩꯉꯥꯛꯀꯤ ꯑꯔꯣꯟꯕ ꯄꯣꯂꯤꯁꯤꯅꯤ ꯍꯥꯏꯕꯗ ꯍꯥꯏꯃꯟꯕ ꯊꯣꯛꯂꯣꯏ꯫ ꯑꯁꯤꯒꯨꯝꯕ ꯄꯣꯂꯤꯁꯤꯁꯤ ꯂꯦꯞꯀꯗꯕꯅꯤ ꯍꯥꯏꯔꯤ꯫ ꯃꯦꯟ ꯂꯤꯒ ꯃꯅꯤꯄꯨꯔꯒꯤ ꯊꯧꯃꯤꯁꯤꯡ ꯏꯝꯐꯥꯜ ꯊꯥꯗꯣꯛꯈ꯭ꯔꯦ꯫ ꯃꯅꯤꯄꯨꯔꯒꯤ ꯃꯄꯥꯟꯗ ꯆꯣꯏꯅ ꯇꯥꯔꯤꯕ ꯃꯤꯇꯩꯁꯤꯡ ꯑꯃꯠꯇ ꯑꯣꯏꯅ ꯄꯨꯟꯁꯤꯟꯅꯕ ꯏꯒꯤ ꯈꯣꯡꯒꯨꯜ ꯂꯤꯗꯨꯅ ꯑꯩꯈꯣꯏ ꯑꯃꯠꯇ ꯑꯣꯏꯕꯒꯤ ꯃꯔꯤ ꯆꯦꯠꯁꯤꯟꯅꯕꯒꯤ ꯄꯥꯟꯗꯝꯗ ꯍꯌꯦꯡ ꯃꯍꯥꯔꯥꯖ ꯒꯝꯚꯤꯔ ꯁꯤꯡꯍ ꯂꯩꯈꯤꯗꯕꯒꯤ ꯅꯤꯡꯁꯤꯡ ꯅꯨꯃꯤꯠ ꯆꯍꯤ 7 ꯈꯨꯟꯇꯥꯛꯄ ꯅꯤꯡꯁꯤꯡ ꯊꯧꯔꯝ ꯍꯣꯖꯥꯏꯒꯤ ꯅꯟꯗꯄꯨꯔꯗ ꯄꯥꯡꯊꯣꯛꯅꯕꯒꯤꯗꯃꯛ ꯑꯥꯔꯇꯤꯁ ꯌꯥꯎꯅ ꯃꯦꯟ ꯂꯤꯒ ꯃꯅꯤꯄꯨꯔꯒꯤ ꯊꯧꯃꯤꯁꯤꯡ ꯄꯨꯟꯅ ꯃꯤꯑꯣꯏ 37 ꯉꯔꯥꯡ ꯍꯣꯖꯥꯏꯒꯤꯗꯃꯛ ꯏꯝꯐꯥꯜ ꯊꯥꯗꯣꯛꯈ꯭ꯔꯦ꯫ ꯂꯤꯒ ꯑꯁꯤꯒꯤ ꯄ꯭ꯔꯁꯤꯗꯦꯟꯠ ꯁꯣꯌꯥꯝ ꯆꯥꯎꯕꯅ ꯂꯨꯆꯤꯡꯈꯤꯕ ꯇꯤꯝ ꯑꯗꯨꯅ ꯍꯌꯦꯡ ꯅꯟꯗꯄꯨꯔꯗ ꯆꯍꯤ 7 ꯈꯨꯟꯇꯥꯛꯄ ꯅꯤꯡꯁꯤꯡ ꯅꯨꯃꯤꯠꯀꯤ ꯊꯧꯔꯝ ꯄꯥꯡꯊꯣꯛꯄꯒ ꯂꯣꯏꯅꯅ ꯍꯣꯖꯥꯏꯒꯤ ꯇꯣꯉꯥꯟ ꯇꯣꯉꯥꯟꯕ ꯀꯌꯥꯗ ꯈꯨꯟꯗꯥꯔꯤꯕ ꯃꯤꯇꯩꯁꯤꯡꯒ ꯎꯅꯗꯨꯅ ꯐꯨꯔꯨꯞꯁꯤꯒꯤ ꯑꯣꯏꯕ ꯋꯥꯐꯝ ꯀꯌꯥ ꯈꯟꯅ ꯅꯩꯅꯒꯅꯤ ꯍꯥꯏꯔꯤ꯫ ꯁꯥꯏꯇꯣꯟ ꯉꯥꯅꯨꯀꯣꯟꯒꯤ ꯊꯧꯗꯣꯛꯇ ꯌꯥꯅꯤꯡꯗꯕ ꯐꯣꯡꯗꯣꯛꯇꯨꯅ ꯀꯛꯆꯤꯡꯗ ꯋꯥꯀꯠ ꯈꯣꯡꯖꯪ ꯆꯪꯁꯤꯟꯈ꯭ꯔꯦ꯫ ꯕꯤꯁꯅꯨꯄꯨꯔ ꯗꯤꯁꯇ꯭ꯔꯤꯛꯀꯤ ꯁꯥꯏꯇꯣꯟꯒꯤ ꯉꯥꯅꯨꯀꯣꯟꯗ ꯊꯪꯅ ꯊꯪꯅꯅ ꯕꯣꯝ ꯄꯣꯈꯥꯏꯍꯟꯗꯨꯅ ꯃꯤꯆꯝ ꯑꯃꯗꯤ ꯑꯃꯅꯤ ꯁꯣꯛꯍꯟꯈꯤꯕ ꯑꯃꯗꯤ ꯃꯤꯌꯥꯝꯗ ꯑꯀꯤ ꯑꯈꯪ ꯅꯥꯍꯟꯈꯤꯕꯗꯨ ꯌꯥꯅꯤꯡꯗꯕ ꯐꯣꯡꯗꯣꯛꯇꯨꯅ ꯊꯥ ꯑꯁꯤꯒꯤ 6ꯇ ꯀꯛꯆꯤꯡ ꯀꯩꯊꯦꯜꯗ ꯂꯩꯕ ꯅꯥꯎꯔꯥꯏ ꯂꯝꯄꯥꯛꯇ ꯃꯤꯌꯥꯝꯅ ꯋꯥꯀꯠ ꯈꯣꯡꯖꯪ ꯆꯪꯁꯤꯟꯈ꯭ꯔꯦ꯫ ꯀꯛꯆꯤꯡ ꯕꯖꯥꯔ ꯕꯤꯖꯤꯅꯦꯁ ꯋꯦꯜꯐꯤꯌꯥꯔ ꯑꯦꯁꯣꯁꯤꯌꯦꯁꯟꯅ ꯁꯤꯟꯗꯨꯅ ꯆꯪꯁꯤꯟꯈꯤꯕ ꯈꯣꯡꯖꯪ ꯑꯗꯨꯗ ꯁꯥꯏꯇꯣꯟꯗ ꯕꯣꯝ ꯄꯣꯈꯥꯏꯍꯟꯕꯒꯤ ꯊꯧꯑꯣꯡ ꯌꯥꯅꯤꯡꯗꯦ, ꯃꯤꯆꯝ ꯃꯤꯌꯥꯝꯗ ꯑꯇꯝꯅꯅ ꯑꯀꯤ ꯑꯈꯪ ꯄꯤꯕꯤꯒꯅꯨ, ꯂꯩꯉꯥꯛꯅ ꯑꯊꯨꯕ ꯃꯇꯝꯒꯤ ꯃꯤꯠꯌꯦꯡ ꯆꯪꯕꯤꯌꯨ ꯍꯥꯏꯅ ꯊꯥꯕ ꯄ꯭ꯂꯦ ꯀꯥꯔꯗꯁꯤꯡ ꯁꯤꯖꯤꯟꯅꯕꯒ ꯂꯣꯏꯅꯅ ꯃꯤꯌꯥꯝ ꯃꯔꯛꯇ ꯕꯣꯝ ꯄꯣꯈꯥꯏꯍꯟꯗꯨꯅ ꯃꯤꯆꯝ ꯃꯤꯌꯥꯝ ꯁꯣꯛꯍꯟꯕ ꯌꯥꯅꯤꯡꯗꯦ, ꯁꯦꯀꯨꯔꯤꯇꯤꯒꯤ ꯂꯥꯞꯁꯦꯁ ꯂꯩꯕ ꯃꯥꯟꯕ ꯊꯧꯑꯣꯡ ꯌꯥꯅꯤꯡꯗꯦ, ꯏꯟꯇꯦꯂꯤꯖꯦꯟꯁꯀꯤ ꯐꯦꯜ ꯑꯣꯏꯕ ꯃꯥꯟꯕ ꯊꯧꯑꯣꯡ ꯌꯥꯅꯤꯡꯗꯦ ꯍꯥꯏꯕꯅꯆꯤꯡꯕ ꯈꯣꯜꯂꯥꯎ ꯀꯌꯥꯁꯨ ꯂꯥꯎꯈꯤ꯫ ꯋꯥꯀꯠ ꯈꯣꯡꯖꯪꯁꯤꯗ ꯁꯔꯨꯛ ꯌꯥꯈꯤꯕ ꯑꯦꯁꯣꯁꯤꯌꯦꯁꯟ ꯑꯁꯤꯒꯤ ꯄ꯭ꯔꯁꯤꯗꯦꯟꯠ ꯋꯥꯏ ꯔꯥꯖꯦꯟꯗ꯭ꯔꯅ ꯐꯣꯡꯗꯣꯛꯈꯤꯕꯗ, ꯁꯥꯏꯇꯣꯟ ꯉꯥꯅꯨꯀꯣꯟꯗ ꯕꯣꯝ ꯃꯊꯪ ꯃꯊꯪ ꯄꯣꯛꯈꯥꯏꯍꯟꯗꯨꯅ ꯃꯤꯆꯝ ꯑꯅꯤ ꯁꯣꯛꯍꯟꯈꯤꯕ ꯑꯁꯤ ꯄꯥꯡꯗꯕꯒꯤ ꯊꯧꯑꯣꯡꯅꯤ꯫ ꯃꯅꯤꯄꯨꯔꯒꯤ ꯉꯝꯈꯩ ꯑꯃꯗꯤ ꯑꯄꯨꯟꯕꯒꯤ ꯁꯛꯇꯝ ꯊꯨꯒꯥꯏꯅꯕ ꯍꯣꯠꯅꯔꯛꯂꯤꯕ ꯈꯨꯗꯤꯡꯃꯛ ꯄꯔꯥ ꯇꯝꯕꯤꯕꯒꯤ ꯃꯇꯝ ꯊꯦꯡꯃꯜꯂꯦ꯫ ꯂꯩꯉꯥꯛꯅ ꯑꯃꯗꯤ ꯃꯔꯤ ꯂꯩꯅꯕꯁꯤꯡꯅ ꯑꯊꯨꯕ ꯃꯇꯝꯗ ꯊꯧꯗꯣꯛꯁꯤꯗ ꯆꯦꯟꯅꯕꯁꯤꯡ ꯐꯥꯗꯨꯅ ꯃꯇꯤꯛ ꯆꯥꯕ ꯆꯩꯔꯥꯛ ꯄꯤꯒꯗꯕꯅꯤ ꯍꯥꯏꯈꯤ꯫ ꯄ꯭ꯔꯁꯤꯗꯦꯟꯠ ꯗꯣꯅꯥꯜꯗ ꯇ꯭ꯔꯝꯞꯅ ꯃꯥꯂꯦꯝꯒꯤ ꯑꯣꯔꯒꯅꯥꯏꯖꯦꯁꯟ 66ꯇꯒꯤ ꯌꯨ.ꯑꯦꯁ. ꯇꯣꯛꯅꯅꯕ ꯈꯨꯌꯦꯛ ꯄꯤꯈ꯭ꯔꯦ꯫ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯃꯦꯃꯣꯔꯦꯟꯗꯝ ꯑꯃ ꯈꯨꯌꯦꯛ ꯄꯤꯗꯨꯅ ꯏꯟꯇꯔꯅꯦꯁꯅꯦꯜ ꯑꯣꯔꯒꯅꯥꯏꯖꯦꯁꯟ 66ꯇꯒꯤ ꯇꯣꯛꯅꯕ ꯋꯥꯔꯦꯞ ꯂꯧꯈ꯭ꯔꯦ꯫ ꯏꯟꯇꯔꯅꯦꯁꯅꯦꯜ ꯑꯣꯔꯒꯅꯥꯏꯖꯦꯁꯟꯁꯤꯡ ꯑꯁꯤ ꯌꯨ.ꯑꯦꯁ.ꯀꯤ ꯏꯟꯇꯔꯦꯁꯠꯀꯤ ꯑꯣꯟꯅ ꯇꯩꯅꯕꯅꯤ ꯍꯥꯏꯅ ꯌꯨ.ꯑꯦꯁ.ꯅ ꯑꯣꯔꯒꯅꯥꯏꯖꯦꯁꯟꯁꯤꯡ ꯑꯁꯤꯗꯒꯤ ꯇꯣꯛꯅꯕ ꯋꯥꯔꯦꯞ ꯂꯧꯈꯤꯕꯅꯤ꯫ ꯋꯥꯏꯠ ꯍꯥꯎꯁꯅ ꯄꯨꯊꯣꯔꯛꯄ ꯄ꯭ꯔꯁꯤꯗꯦꯟꯁꯤꯌꯦꯜ ꯃꯦꯃꯣꯔꯦꯟꯗꯝꯒꯤ ꯋꯥꯔꯣꯜ ꯃꯇꯨꯡ ꯏꯟꯅ ꯂꯩꯕꯥꯛ ꯑꯁꯤꯅ ꯅꯟ ꯌꯨ.ꯑꯦꯟ. ꯑꯣꯔꯒꯅꯥꯏꯖꯦꯁꯟ 35 ꯑꯃꯁꯨꯡ ꯌꯨ.ꯑꯦꯟ. ꯑꯦꯟꯇꯤꯇꯤꯁ 31ꯗꯒꯤ ꯇꯣꯛꯅꯕ ꯑꯆꯦꯠꯄ ꯐꯤꯔꯦꯞ ꯂꯧꯈꯤꯕꯅꯤ꯫ ꯅꯟ ꯌꯨ.ꯑꯦꯟ. ꯑꯣꯔꯒꯅꯥꯏꯖꯦꯁꯟꯁꯤꯡꯒꯤ ꯃꯅꯨꯡꯗ ꯏꯟꯗꯤꯌꯥ ꯑꯃꯁꯨꯡ ꯐ꯭ꯔꯥꯟꯁꯅ ꯂꯨꯆꯤꯡꯕ ꯏꯟꯇꯔꯅꯦꯁꯅꯦꯜ ꯁꯣꯂꯔ ꯑꯦꯂꯥꯌꯟꯁ ꯌꯥꯎꯔꯤ꯫ ꯏꯟꯚꯥꯏꯔꯟꯃꯦꯟꯠ ꯕꯣꯗꯤꯁꯤꯡꯒꯤ ꯃꯅꯨꯡꯗ International Union for Conservation of Nature, IUCN, ꯑꯃꯁꯨꯡ Intergovernmental Panel on Climate Changeꯅꯆꯤꯡꯕ ꯃꯔꯨꯑꯣꯏꯕ ꯌꯨ.ꯑꯦꯟ. ꯑꯦꯟꯇꯤꯇꯤꯁꯤꯡ ꯑꯁꯤꯗꯒꯤ ꯇꯣꯛꯅꯕ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯃꯦꯃꯣꯔꯦꯟꯗꯝ ꯑꯃ ꯉꯁꯤ ꯄꯤꯈꯤꯕꯅꯤ꯫ ꯌꯨ.ꯑꯦꯁ.ꯅ ꯇꯣꯛꯅꯅꯕ ꯐꯤꯔꯦꯞ ꯂꯧꯈꯤꯕ ꯌꯨ.ꯑꯦꯟ. ꯑꯦꯟꯇꯤꯇꯤꯁꯤꯡꯒꯤ ꯃꯅꯨꯡꯗ UN. International Energy Forum, International Renewable Energy Agency, Partnership for Atlantic Cooperation and Global Counter Terrorism Forumꯅꯆꯤꯡꯕ ꯌꯥꯎꯔꯤ꯫ ꯌꯨ.ꯑꯦꯁ.ꯅ ꯇꯣꯛꯅꯅꯕꯒꯤ ꯈꯨꯌꯦꯛ ꯄꯤꯈꯤꯕ ꯃꯔꯨꯑꯣꯏꯕ ꯌꯨ.ꯑꯦꯟ. ꯑꯣꯔꯒꯅꯥꯏꯖꯦꯁꯟꯁꯤꯡꯒꯤ ꯃꯅꯨꯡꯗ Department of Economic and Social Affairs, International Law Commission, International Trade Centre, Peace Building Commission, UN. Energy and UN. Population Fund ꯑꯃꯁꯨꯡ ꯋꯥꯇꯔ ꯐꯟꯗꯅꯆꯤꯡꯕ ꯌꯥꯎꯔꯤ꯫ ꯄ꯭ꯔꯁꯤꯗꯦꯟꯠ ꯗꯣꯅꯥꯜꯗ ꯇ꯭ꯔꯝꯞꯅ ꯈꯨꯌꯦꯛ ꯄꯤꯈꯤꯕ ꯑꯦꯛꯖꯤꯀ꯭ꯌꯨꯇꯤꯚ ꯑꯣꯔꯗꯔ ꯑꯁꯤꯗ ꯂꯩꯕꯥꯛ ꯑꯗꯨꯗ ꯂꯩꯔꯤꯕ ꯑꯦꯛꯖꯤꯀ꯭ꯌꯨꯇꯤꯚ ꯗꯤꯄꯥꯔꯠꯃꯦꯟꯠ ꯑꯃꯁꯨꯡ ꯑꯦꯖꯦꯟꯁꯤꯁꯤꯡꯅ ꯏꯟꯇꯔꯅꯦꯁꯅꯦꯜ ꯑꯣꯔꯒꯅꯥꯏꯖꯦꯁꯟꯁꯤꯡꯗꯒꯤ ꯈꯨꯗꯛꯇ ꯇꯣꯛꯅꯕꯒꯤ ꯈꯣꯡꯊꯥꯡ ꯑꯗꯨ ꯂꯧꯈꯤꯕꯅꯤ ꯍꯥꯏꯔꯤ꯫ ꯗꯤꯄꯨ ꯗꯥꯁ ꯍꯥꯠꯄꯗ ꯆꯦꯟꯅꯕ ꯃꯤꯑꯣꯏ ꯕꯪꯒ꯭ꯂꯥꯗꯦꯁ ꯄꯨꯂꯤꯁꯅ ꯐꯥꯈ꯭ꯔꯦ꯫ ꯃꯃꯥꯡ ꯆꯍꯤꯒꯤ ꯗꯤꯁꯦꯝꯕꯔ 18ꯗ ꯕꯪꯒ꯭ꯂꯥꯗꯦꯁꯀꯤ ꯒꯚꯔꯟꯃꯦꯟꯠ ꯐꯦꯛꯇꯔꯤ ꯑꯃꯗ ꯁꯤꯟꯃꯤ ꯑꯣꯏꯕ ꯗꯤꯄꯨ ꯗꯥꯁ ꯍꯥꯠꯄꯗ ꯃꯔꯨ ꯑꯣꯏꯅ ꯆꯦꯟꯅꯕ ꯃꯤꯑꯣꯏ ꯑꯃ ꯄꯨꯂꯤꯁꯅ ꯐꯥꯒꯠꯄ ꯉꯝꯈ꯭ꯔꯦ꯫ ꯄꯨꯂꯤꯁꯅ ꯐꯣꯡꯗꯣꯔꯛꯄ ꯋꯥꯔꯣꯜ ꯑꯃꯗ ꯍꯥꯟꯅ ꯑꯣꯖꯥꯒꯤ ꯁꯤꯟꯐꯝꯗ ꯂꯩꯔꯝꯕ ꯌꯥꯁꯤꯟ ꯑꯔꯥꯐꯠ ꯀꯧꯕ ꯃꯤꯑꯣꯏ ꯑꯁꯤ ꯍꯤꯟꯗꯨꯒꯤ ꯃꯤꯑꯣꯏ ꯑꯃ ꯑꯣꯏꯔꯤꯕ ꯗꯤꯄꯨ ꯗꯥꯁ ꯍꯥꯠꯄꯗ ꯈꯨꯖꯤꯟ ꯊꯧꯔꯥꯡ ꯇꯧꯗꯨꯅ ꯑꯆꯧꯕ ꯊꯧꯗꯥꯡ ꯂꯧꯕ ꯃꯤꯑꯣꯏ ꯑꯃꯅꯤ ꯑꯃꯁꯨꯡ ꯏꯔꯥꯡ ꯁꯥꯒꯠꯄꯗ ꯃꯔꯨꯑꯣꯏꯕ ꯊꯧꯗꯥꯡ ꯂꯧꯕ ꯃꯤꯁꯛꯅꯤ ꯍꯥꯏꯈꯤ꯫ ꯃꯃꯥꯡ ꯆꯍꯤꯗ ꯃ꯭ꯌꯥꯟꯃꯥꯔ ꯍꯨꯟꯇꯥ ꯂꯥꯟꯃꯤꯅ ꯃꯤꯆꯝ 130ꯒꯤ ꯃꯊꯛꯇ ꯍꯥꯠꯈꯤ꯫ ꯃꯃꯥꯡ ꯆꯍꯤꯗ ꯃ꯭ꯌꯥꯟꯃꯥꯔ ꯀꯆꯤꯟ ꯁ꯭ꯇꯦꯠꯇ ꯃ꯭ꯌꯥꯟꯃꯥꯔ ꯍꯨꯟꯇꯥ ꯂꯥꯟꯃꯤꯅ ꯆꯠꯊꯕ ꯇꯣꯉꯥꯟ ꯇꯣꯉꯥꯟꯕ ꯂꯥꯟꯗꯥꯁꯤꯡꯗ ꯃꯤꯆꯝ 130 ꯍꯦꯟꯅ ꯍꯥꯠꯈꯤ ꯍꯥꯏꯅ ꯀꯆꯤꯟ ꯍ꯭ꯌꯨꯃꯦꯟ ꯔꯥꯏꯠꯁ ꯋꯥꯆ, KHRWꯅ ꯐꯣꯡꯗꯣꯔꯛꯈ꯭ꯔꯦ꯫ KHRWꯒꯤ ꯆꯍꯤꯒꯤ ꯔꯤꯄꯣꯔꯠ ꯑꯗꯨ ꯉꯔꯥꯡ ꯐꯣꯡꯈꯤꯕꯗ ꯍꯨꯟꯇꯥ ꯂꯥꯟꯃꯤꯅ ꯀꯆꯤꯟ ꯁ꯭ꯇꯦꯠꯀꯤ ꯇꯣꯉꯥꯟ ꯇꯣꯉꯥꯟꯕ ꯃꯐꯝꯁꯤꯡꯗ ꯑꯦꯌꯔ ꯁ꯭ꯇ꯭ꯔꯥꯏꯛ ꯌꯥꯎꯅ ꯑꯥꯔꯇꯤꯂꯔꯤ ꯁꯦꯂꯤꯡ ꯀꯌꯥ ꯀꯥꯞꯁꯤꯟꯗꯨꯅ ꯃꯤꯆꯝ 130 ꯍꯦꯟꯅ ꯍꯥꯠꯈꯤꯕꯅꯤ꯫ ꯔꯤꯄꯣꯔꯠ ꯑꯁꯤꯒꯤ ꯃꯇꯨꯡ ꯏꯟꯅ ꯍꯧꯈꯤꯕ ꯆꯍꯤꯗ ꯀꯆꯤꯟ ꯁ꯭ꯇꯦꯠꯇ ꯃ꯭ꯌꯥꯟꯃꯥꯔ ꯍꯨꯟꯇꯥ ꯂꯥꯟꯃꯤꯒꯤ ꯂꯥꯟꯗꯥꯗ ꯃꯤꯆꯝ 13 ꯁꯤꯈꯤ ꯑꯃꯁꯨꯡ 117ꯅ ꯇꯝꯊꯤꯅ ꯑꯁꯣꯛ ꯑꯄꯟ ꯅꯪꯍꯟꯈꯤ ꯍꯥꯏꯔꯤ꯫ USꯅ ꯔꯁꯤꯌꯥꯒꯤ ꯐꯤꯔꯥꯟ ꯊꯦꯠꯄ ꯑꯆꯧꯕ ꯑꯣꯏꯜ ꯇꯦꯡꯀꯔ ꯑꯃ ꯐꯥꯖꯤꯟꯈ꯭ꯔꯦ꯫ ꯚꯦꯅꯦꯖꯨꯋꯦꯂꯥꯒ ꯃꯔꯤ ꯂꯩꯅꯅ ꯔꯁꯤꯌꯥꯒꯤ ꯐꯤꯔꯥꯟ ꯊꯦꯠꯄ ꯑꯆꯧꯕ ꯑꯣꯏꯜ ꯇꯦꯡꯀꯔ ꯑꯃ ꯑꯇꯂꯥꯟꯇꯤꯛ ꯑꯣꯁꯤꯟꯗ ꯌꯨꯅꯥꯏꯇꯦꯗ ꯁ꯭ꯇꯦꯠꯁ, USꯅ ꯇ꯭ꯔꯦꯛ ꯇꯧꯗꯨꯅ ꯂꯥꯛꯂꯕ ꯃꯇꯨꯡ ꯉꯔꯥꯡ ꯑꯍꯤꯡ ꯑꯊꯦꯡꯕꯗ ꯐꯣꯔꯁ ꯁꯤꯖꯤꯟꯅꯗꯨꯅ ꯐꯥꯖꯤꯟꯗꯨꯅ ꯊꯝꯈ꯭ꯔꯦ ꯍꯥꯏꯔꯤ꯫ ꯄꯥꯎꯆꯦ ꯔꯤꯑꯣꯏꯇꯔꯁꯇ ꯔꯤꯄꯣꯔꯠ ꯇꯧꯔꯛꯄꯒꯤ ꯃꯇꯨꯡ ꯏꯟꯅ ꯑꯣꯏꯜ ꯇꯦꯡꯀꯔ ꯐꯥꯖꯤꯟꯕꯒꯤ ꯑꯣꯄꯔꯦꯁꯟ ꯑꯁꯤ US military ꯑꯃꯗꯤ ꯀꯣꯁ ꯒꯥꯔꯗꯅ ꯈꯨꯠꯁꯝꯅꯗꯨꯅ ꯆꯠꯊꯈꯤꯕꯅꯤ꯫ ꯑꯣꯏꯜ ꯇꯦꯡꯀꯔ ꯑꯗꯨꯗ ꯏꯟꯗꯤꯌꯥ ꯃꯆꯥ ꯑꯍꯨꯝꯁꯨ ꯌꯥꯎꯈꯤ ꯍꯥꯏꯔꯤ꯫ USꯅ ꯔꯁꯤꯌꯥꯒꯤ ꯐꯤꯔꯥꯟ ꯊꯦꯠꯄ ꯑꯣꯏꯜ ꯇꯦꯡꯀꯔ ꯑꯁꯤ ꯐꯥꯖꯤꯟꯈ꯭ꯔꯦ ꯇꯥꯕꯗꯒꯤ ꯑꯣꯏꯜ ꯇꯦꯡꯀꯔ ꯑꯁꯤꯒꯤ ꯃꯅꯥꯛꯇ ꯂꯩꯔꯝꯕ ꯔꯁꯤꯌꯥꯒꯤ ꯅ꯭ꯌꯨꯀ꯭ꯂꯤꯌꯔ ꯄꯥꯋꯔ ꯁꯕꯃꯦꯔꯤꯟ ꯑꯃ ꯇꯦꯡꯀꯔ ꯑꯗꯨꯒꯤ ꯃꯅꯥꯛꯇ ꯆꯪꯁꯤꯟꯈ꯭ꯔꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯑꯍꯦꯟꯕ ꯊꯧꯗꯣꯛ ꯊꯣꯛꯄꯒꯤ ꯄꯥꯎ ꯂꯩꯇ꯭ꯔꯤ꯫ USꯀꯤ ꯊꯧꯑꯣꯡ ꯑꯗꯨ ꯔꯁꯤꯌꯥꯅ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯒ ꯂꯣꯏꯅꯅ ꯑꯇꯣꯞꯄ ꯂꯩꯕꯥꯛ ꯑꯁꯤꯒꯤ ꯖꯨꯔꯤꯁꯗꯤꯛꯁꯟꯗ ꯅꯤꯡꯊꯤꯅ ꯔꯦꯖꯤꯁꯇꯔ ꯇꯧꯔꯕ ꯚꯦꯁꯦꯜ ꯑꯃꯕꯨ ꯂꯩꯕꯥꯛ ꯑꯃꯠꯇꯅ ꯐꯥꯖꯤꯟꯕꯒꯤ ꯔꯥꯏꯠ ꯂꯩꯇꯦ ꯍꯥꯏꯅ ꯐꯣꯡꯗꯣꯔꯛꯈꯤ꯫ ꯄꯟꯕ ꯌꯥꯕꯗꯤ ꯑꯣꯏꯜ ꯇꯦꯡꯀꯔ ꯑꯁꯤ ꯃꯃꯥꯡ ꯆꯍꯤꯒꯤ ꯗꯤꯁꯦꯝꯕꯔꯗ ꯒꯨꯌꯥꯅꯥꯒꯤ ꯐꯤꯔꯥꯜ ꯊꯦꯠꯇꯨꯅ ꯚꯦꯅꯦꯖꯨꯋꯦꯂꯥꯗꯒꯤ ꯊꯥꯎ ꯂꯧꯕ ꯂꯥꯛꯄꯗ US ꯀꯣꯁ ꯒꯥꯔꯗꯅ ꯐꯥꯖꯤꯟꯅꯕ ꯍꯣꯠꯅꯔꯛꯈꯤꯕ ꯂꯩꯈꯤ꯫ USꯅ ꯚꯦꯅꯦꯖꯨꯋꯦꯂꯥꯗꯒꯤ ꯊꯥꯎ ꯂꯧꯕ ꯆꯪꯂꯛꯄ ꯑꯇꯣꯞꯄ ꯂꯩꯕꯥꯛꯁꯤꯡꯒꯤ, ꯃꯔꯨꯑꯣꯏꯅ ꯆꯥꯏꯅꯥ ꯑꯃꯁꯨꯡ ꯔꯁꯤꯌꯥꯒꯤ ꯑꯣꯏꯜ ꯇꯦꯡꯀꯔꯁꯤꯡ ꯃꯈꯥ ꯇꯥꯅ ꯐꯥꯖꯤꯟꯅꯕ ꯍꯣꯠꯅꯔꯛꯄ ꯌꯥꯏ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫